ꯃꯁꯤ ꯐꯥꯖꯤꯟꯈꯤ ꯍꯥꯏꯅ ꯒꯣꯔꯃꯦꯟ ꯑꯣꯐ ꯏꯟꯗꯤꯌꯥꯅ ꯌꯥꯝ ꯁꯦꯔꯤꯌꯁ ꯂꯧꯒꯗꯕ ꯅꯠꯇꯦ꯫ ꯍꯧꯖꯤꯛ ꯃꯅꯤꯄꯨꯔ ꯁꯤꯆꯨꯋꯦꯁꯟ ꯑꯁꯤꯗ ꯍꯧꯖꯤꯛ ꯍꯥꯏꯔꯤꯕ ꯑꯁꯥꯝ ꯔꯥꯏꯐꯜ ꯐꯥꯖꯤꯜꯂꯦ ꯍꯥꯏꯔꯦ꯫ KNF-B ꯍꯥꯏꯁꯤ ꯕꯔꯃꯥꯒꯤ ꯗ ꯂꯩꯕ ꯏꯟꯁꯔꯖꯦꯟꯁꯤ ꯀꯣ, ꯇꯦꯔꯣꯔꯤꯁ ꯃꯈꯜ ꯑꯃꯅꯤ꯫ ꯃꯈꯣꯏꯁꯤꯅ ꯍꯧꯖꯤꯛꯀꯤ ꯏꯟꯗꯤꯌꯥꯒꯤ ꯑꯥꯔꯃꯤ ꯐꯥꯏ ꯍꯥꯏꯕꯗ ꯒꯣꯔꯃꯦꯟ ꯑꯣꯐ ꯏꯟꯗꯤꯌꯥꯅ ꯁꯦꯔꯤꯌꯁ ꯂꯧꯒꯗꯕ ꯅꯠꯇꯦꯕꯀꯣ꯫ ꯑꯩ ꯍꯥꯏꯗꯤ ꯑꯁꯤꯒꯨꯝꯕꯁꯤ ꯑꯁꯥꯝ ꯔꯥꯏꯐꯜ ꯈꯛ ꯅꯠꯇꯦꯕ꯫ ꯍꯧꯖꯤꯛ ꯑꯁꯤ ꯃꯅꯤꯄꯨꯔꯗ ꯌꯥꯝ ꯐꯥꯔ ꯂꯩꯔꯦꯕꯀꯣ꯫ ꯐꯥꯔ ꯂꯩꯔꯦ, ꯍꯥꯠꯇꯅ ꯂꯩꯔꯦ꯫ ꯑꯁꯥꯝ ꯔꯥꯏꯐꯜ ꯌꯥꯎꯔꯒꯁꯨ ꯇꯦꯔꯣꯔꯤꯁ ꯃꯌꯥꯝ ꯁꯞꯄꯣꯔꯠ ꯇꯧꯔꯒ ꯄ꯭ꯔꯖꯥꯗ ꯍꯥꯠꯄ ꯐꯥꯎ ꯌꯥꯎꯔꯕꯅꯦꯕ꯫ ꯑꯗꯨꯅ ꯃꯁꯤꯒꯨꯝꯕ ꯇꯧꯕꯗ ꯒꯣꯔꯃꯦꯟ ꯏꯟꯗꯤꯌꯥꯅ ꯁꯦꯔꯤꯌꯁ ꯂꯧꯗꯕ ꯅꯠꯇꯦꯅ ꯑꯩꯗꯤ ꯑꯗꯨꯝ ꯊꯝꯒꯦ ꯍꯧꯖꯤꯛꯀꯤ ꯃꯦꯇꯔꯗꯨꯗꯤ꯫ ꯀꯩꯒꯤꯅꯣꯕꯨ ꯃꯁꯤ ꯇꯧꯋꯦꯅ, ꯃꯁꯤ ꯇꯧꯈ꯭ꯔꯦꯅ ꯒꯣꯔꯃꯦꯟ ꯑꯣꯐ ꯃꯅꯤꯄꯨꯔꯅ ꯀꯩ ꯑꯦꯛꯁꯟ ꯂꯧꯒꯗꯒꯦꯕ? ꯀꯩ ꯁꯦꯟꯇꯔꯗ ꯀꯩ ꯄꯥꯎ ꯄꯤꯒꯗꯒꯦꯕ? ꯄꯤꯔꯝꯈꯤꯔꯣꯏ ꯍꯧꯖꯤꯛꯁꯨ꯫ ꯑꯗꯨꯒ ꯃꯁꯤ ꯏꯅꯤꯁꯤꯌꯦꯇꯤꯞꯁꯨ ꯂꯧꯔꯝꯈꯤꯔꯣꯏ ꯈꯜꯂꯦꯕꯀꯣ꯫ ꯀꯩꯅꯣꯕꯨ ꯃꯅꯤꯄꯨꯔꯗ ꯇꯧꯔꯤꯕ ꯍꯧꯖꯤꯛ ꯂꯩꯔꯤꯕ ꯁꯤꯆꯨꯋꯦꯁꯟ ꯑꯁꯤꯗ ꯃꯤꯍꯥꯠ ꯃꯤꯄꯨꯟꯕ ꯄꯤꯛ ꯊꯜꯂꯕ, ꯑꯗ ꯂꯣ ꯑꯦꯟ ꯑꯣꯔꯗꯔꯁꯦ ꯍꯧꯖꯤꯛ ꯍꯥꯏꯔꯤꯕ ꯑꯁꯤꯗ ꯃꯤꯆꯝ ꯉꯥꯛꯅꯕꯒꯤꯗꯃꯛꯇ ꯂꯩꯒꯗꯕꯁꯦ ꯀꯅꯥꯅꯣꯕ? ꯁꯦꯟꯇ꯭ꯔꯦꯜ ꯐꯣꯔꯁꯔ, ꯁ꯭ꯇꯦꯠ ꯐꯣꯔꯁꯔ? ꯑꯗꯨꯒ ꯁ꯭ꯇꯦꯠ ꯐꯣꯔꯁꯀ ꯁꯦꯟꯇ꯭ꯔꯦꯜ ꯐꯣꯔꯁꯄꯨ ꯁꯤꯖꯤꯟꯅꯔꯒ ꯃꯅꯤꯄꯨꯔ ꯂꯩꯔꯤꯕ ꯂꯥꯏꯐ ꯑꯦꯟ ꯄ꯭ꯔꯣꯄꯔꯇꯤꯁꯤ ꯁꯦꯞ ꯇꯧꯅꯕꯒꯤꯗꯃꯛꯇ ꯃꯣꯏꯅ ꯇꯧꯖꯒꯗꯕꯅꯦꯕꯀꯣ꯫ ꯑꯗꯨꯗ ꯍꯧꯖꯤꯛ ꯃꯣꯏꯁꯤꯅ ꯑꯦꯛꯁꯟ ꯊꯣꯛꯇ꯭ꯔꯕꯅꯤꯅ, ꯑꯗꯨꯅ ꯃꯗꯨꯕꯨ ꯀꯅꯥ ꯁꯤꯖꯤꯟꯅꯒꯅꯤ? ꯍꯥꯏꯔꯤꯕ ꯁꯦꯟꯇ꯭ꯔꯦꯜ ꯐꯣꯔꯁꯀ ꯁ꯭ꯇꯦꯠ ꯐꯣꯔꯁ ꯀꯅꯥ ꯁꯤꯖꯤꯟꯅꯒꯅꯤ? ꯂꯣ ꯑꯦꯟ ꯑꯣꯔꯗꯔ ꯀꯟꯇ꯭ꯔꯣꯜ ꯇꯧꯅꯕ ꯀꯅꯥ ꯁꯤꯖꯤꯟꯅꯒꯅꯤ? ꯁ꯭ꯇꯦꯠꯀꯤ ꯔꯨꯜ ꯇꯧꯔꯤꯕ ꯒꯚꯔꯟꯃꯦꯟ ꯑꯁꯤꯅ ꯁꯤꯖꯤꯟꯅꯒꯗꯕꯅꯤ꯫ ꯑꯗꯨꯒ ꯃꯗꯨꯁꯨ ꯇꯧꯕꯤꯗ꯭ꯔꯦ꯫ ꯃꯁꯤ ꯇꯧꯕꯤꯗ꯭ꯔꯦ ꯍꯥꯏꯕꯗꯤ ꯇꯧꯋꯦ ꯍꯥꯏꯁꯨ ꯁꯨꯡꯌꯥ ꯌꯥꯔꯣꯏ꯫ ꯇꯧꯋꯦ ꯁꯨꯡꯌꯥ ꯌꯥꯔꯣꯏ꯫ ꯍꯧꯖꯤꯛ ꯌꯦꯡꯉꯨ, ꯅꯨꯃꯤꯠ 7ꯅꯤ 8ꯅꯤ ꯁꯨꯖꯤꯜꯂꯕ ꯍꯧꯖꯤꯛꯀꯤ ꯂꯩꯔꯣꯟ ꯈꯨꯟꯒꯤ ꯄ꯭ꯔꯖꯥ ꯄꯨꯝꯅꯃꯛꯅ ꯐꯥꯔꯒ ꯃꯣꯏꯒꯤ ꯁꯨ ꯀꯦꯝꯗ ꯂꯩꯕ ꯃꯣꯏꯒꯤ ꯗꯤꯖꯤꯒꯅꯦꯇꯦꯗ ꯀꯦꯝꯒꯤ ꯃꯤꯁꯤꯡꯗꯨ ꯇꯦꯂꯤꯐꯣꯟ ꯇꯧꯔ ꯀꯧꯔꯒ ꯄꯨꯍꯟꯈꯤꯕ ꯑꯁꯤꯐꯥꯎ ꯒꯚꯔꯟꯃꯦꯟ ꯑꯣꯐ ꯃꯅꯤꯄꯨꯔꯅ ꯀꯔꯤꯁꯨ ꯇꯧꯕ ꯉꯝꯗꯦ꯫ ꯑꯗꯨꯒ ꯁꯦꯟꯇ꯭ꯔꯦꯜ ꯐꯣꯔꯁꯅ ꯀꯔꯤꯁꯨ ꯇꯧꯕ ꯉꯝꯗꯦ꯫ ꯍꯧꯖꯤꯛꯀꯤ ꯃꯈꯥ ꯇꯥꯕ ꯄꯥꯎꯗ, ꯍꯧꯖꯤꯛꯀꯤ ꯚꯥꯏꯔꯦꯜ ꯑꯣꯏꯈꯤꯕ ꯄꯥꯎ ꯑꯁꯤꯃꯛ ꯆꯞ ꯃꯥꯟꯅꯅ ꯑꯃꯨꯛ ꯑꯊꯨꯕ ꯃꯇꯝꯗ ꯍꯧꯖꯤꯛ ꯁꯣꯁꯤꯌꯦꯜ ꯃꯦꯗꯤꯌꯥꯗ KNF-Bꯅꯤ ꯆꯤꯡꯅꯕꯁꯤꯡꯅ ꯐꯥꯔꯨꯔꯕ IRB personal ꯑꯅꯤ ꯃꯅꯤꯄꯨꯔ ꯄꯨꯂꯤꯁ ꯑꯃꯗꯤ ꯑꯁꯥꯝ ꯔꯥꯏꯐꯜꯅ ꯃꯥꯏ ꯄꯥꯛꯅ ꯀꯟꯕ ꯉꯝꯈ꯭ꯔꯦ ꯍꯥꯏꯕ ꯄꯥꯎ ꯑꯃꯁꯨ ꯑꯃꯨꯛ ꯚꯥꯏꯔꯦꯜ ꯑꯣꯏꯔꯦ ꯍꯥꯏꯕ ꯇꯥꯔꯦ꯫ ꯑꯁꯥꯝ ꯑꯩꯈꯣꯏ ꯁꯦꯀ꯭ꯌꯨꯔꯤꯇꯤ ꯐꯣꯔꯁ ꯐꯥꯈꯤꯕ ꯃꯇꯝꯗꯗꯤ ꯌꯥꯝ ꯂꯥꯏꯅ ꯑꯊꯨꯕ ꯃꯇꯝꯗ ꯏꯟ ꯃꯤꯅꯠꯇ ꯍꯧꯖꯤꯛ ꯍꯧꯖꯤꯛ ꯚꯥꯏꯔꯦꯜ ꯑꯣꯏꯕ ꯄꯥꯎ, ꯍꯧꯖꯤꯛ ꯍꯧꯖꯤꯛ ꯑꯗꯨꯃꯛ ꯐꯥꯈ꯭ꯔꯦ ꯍꯥꯏꯕꯒꯤ ꯄꯥꯎ ꯂꯥꯛꯏ꯫ ꯑꯗꯨꯕꯨ ꯃꯤꯆꯝ ꯃꯤꯌꯥꯝ ꯅꯨꯃꯤꯠ ꯃꯦꯒꯤ ꯇꯥꯡ 13ꯗꯒꯤ ꯉꯁꯤ ꯐꯥꯎꯕ ꯊꯤꯕ ꯐꯪꯗꯅ ꯂꯩꯔꯤꯕꯁꯤꯗ ꯂꯧꯈꯠꯂꯤꯕ ꯑꯦꯛꯁꯟꯁꯤꯒꯤ ꯃꯑꯣꯡꯁꯤ ꯀꯃꯥꯏꯅ ꯌꯦꯡꯕꯤꯕ? ꯑꯗꯨꯅꯅꯦ, ꯍꯧꯖꯤꯛꯀꯤ ꯍꯧꯖꯤꯛ ꯂꯩꯔꯤꯕ ꯒꯣꯔꯃꯦꯟꯁꯦ, ꯍꯧꯖꯤꯛ ꯃꯣꯏ ꯃꯈꯣꯏ ꯈꯛꯀꯤꯅꯦꯕ꯫ ꯍꯧꯖꯤꯛ ꯑꯗꯨꯅꯁꯨ ꯑꯦꯛꯖꯥꯝꯄꯜ ꯑꯣꯏꯔꯦ꯫ ꯃꯤꯆꯝ ꯄ꯭ꯔꯖꯥꯒꯤꯗꯃꯛ ꯈꯟꯗꯕ ꯒꯣꯔꯃꯦꯟ ꯇꯥꯔꯦꯕ꯫ ꯃꯤꯆꯝ ꯄ꯭ꯔꯖꯥꯒꯤꯗꯃꯛꯇ ꯎꯗꯕ government, state government, central government ꯑꯅꯤꯃꯛꯁꯦ꯫ ꯀꯩꯒꯤꯅꯣꯕꯨ ꯃꯣꯏꯒꯤ ꯀꯣꯛ ꯊꯥꯗꯗ꯭ꯔꯦꯕꯀꯣ꯫ ꯍꯧꯖꯤꯛ ꯉꯁꯥꯏ ꯑꯩ ꯀꯟꯇꯤꯅ꯭ꯌꯨꯁꯟ ꯇꯧꯒꯦ꯫ ꯇꯧꯕꯤꯌꯨ꯫ ꯂꯩꯔꯣꯟ ꯚꯥꯏꯐꯩꯒꯤꯗ ꯍꯧꯖꯤꯛ ꯂꯩꯔꯤꯕ ꯃꯁꯤ ꯆꯤꯌꯔꯃꯦꯟꯒꯤ ꯌꯨꯝꯗ ꯐꯥꯖꯤꯜꯂꯒ, ꯀꯝꯃ꯭ꯌꯨꯅꯤꯇꯤ ꯍꯣꯜꯗ ꯐꯥꯖꯤꯜꯂꯒ, ꯇꯦꯂꯤꯐꯣꯟ ꯇꯧꯔꯒ, ꯁꯁꯄꯦꯟꯁꯟ ꯑꯣꯐ ꯑꯣꯄꯔꯦꯁꯟꯗ ꯂꯩꯕ KNF-Pꯒꯤ ꯗꯤꯖꯤꯒꯅꯦꯇꯦꯗ ꯀꯦꯝꯗ ꯂꯩꯔꯤꯕꯁꯤꯡꯕꯨ ꯄꯕ꯭ꯂꯤꯛꯁꯤꯡꯁꯤꯅ ꯃꯣꯏꯒꯤ ꯈꯨꯟ ꯃꯤꯁꯤꯡ ꯇꯦꯂꯤꯐꯣꯟ ꯇꯧꯔꯒ ꯄꯨꯍꯟꯈꯤꯕ꯫ ꯑꯗꯨ ꯍꯧꯖꯤꯛ ꯁ꯭ꯇꯦꯠ ꯒꯣꯔꯃꯦꯟꯅꯁꯨ ꯑꯦꯛꯁꯟ ꯂꯧꯗꯦ, ꯁꯦꯟꯇ꯭ꯔꯦꯜ ꯒꯣꯔꯃꯦꯟꯅꯁꯨ ꯂꯧꯗꯦ, ꯁ꯭ꯇꯦꯠ ꯐꯣꯔꯁꯁꯤꯡ ꯁꯤꯖꯤꯟꯅꯗꯦ ꯍꯧꯖꯤꯛꯐꯥꯎ, ꯑꯗꯨꯒ ꯀꯩꯅꯣ ꯇꯧꯗꯦ꯫ ꯑꯗꯨꯃꯥꯏꯅ ꯇꯧꯔꯕ ꯍꯧꯖꯤꯛꯁꯤ ꯇꯧꯔꯤꯕ, ꯑꯗꯨꯒ ꯍꯧꯖꯤꯛ ꯂꯩꯔꯤꯕ ꯃꯤꯆꯝ ꯑꯃꯨꯛꯀ ꯑꯇꯣꯞꯄꯁꯨ ꯐꯥꯔꯤ ꯍꯥꯏꯔꯤ꯫ ꯑꯗꯨꯅ ꯃꯁꯤꯒꯨꯝꯕ ꯉꯔꯥꯡꯃꯛꯁꯤꯁꯨ ꯑꯃꯨꯛꯀ ꯑꯁꯤꯗ ꯑꯩꯈꯣꯏꯒꯤ ꯁꯩꯇꯨ ꯀꯦꯟꯗ꯭ꯔ ꯍꯥꯏꯇꯥꯔꯦ, ꯑꯁꯤꯒꯤ ꯀꯣꯠꯂꯦꯟꯒꯤ ꯃꯅꯥꯛꯇ ꯆꯤꯡꯊꯛꯇ ꯅꯣꯡꯃꯩ ꯀꯥꯞꯄꯒꯤ ꯃꯈꯣꯟ ꯇꯥꯅꯔꯦ꯫ ꯇꯣ, ꯑꯁꯤꯒꯨꯝꯕ ꯊꯣꯛꯂꯤꯕ ꯄꯨꯝꯅꯃꯛ ꯑꯁꯤꯕꯨ ꯀꯅꯥꯅ ꯌꯦꯡꯁꯤꯟꯗꯣꯏꯅꯣꯕ? ꯑꯗꯨꯅ ꯍꯧꯖꯤꯛ ꯂꯩꯔꯤꯕ ꯑꯩꯈꯣꯏꯒꯤ ꯇꯦꯔꯣꯔꯤꯁꯄꯨ ꯃꯨꯠꯊꯠꯄ ꯌꯥꯅꯕꯒꯤ, ꯀꯟꯇ꯭ꯔꯣꯜ ꯇꯧꯕ ꯌꯥꯅꯕꯒꯤ ꯒꯣꯔꯃꯦꯟ, ꯁ꯭ꯇꯦꯠ ꯒꯣꯔꯃꯦꯟꯒꯤ ꯄꯣꯂꯤꯁꯤ ꯂꯩꯇꯕ ꯃꯥꯟꯕ꯫ ꯑꯗꯨꯒ ꯃꯁꯤꯒꯤ ꯃꯦꯇꯔꯗ ꯃꯣꯏꯒꯤ ꯁꯦꯟꯇ꯭ꯔꯦꯜ ꯐꯣꯔꯁ ꯁꯤꯖꯤꯟꯅꯔꯒ ꯀꯃꯥꯏꯅ ꯇꯧꯁꯤꯒꯦ ꯍꯥꯏꯕꯁꯨ ꯇꯥꯟꯅꯗꯕ꯫ ꯁꯦꯟꯇ꯭ꯔꯦꯜ ꯐꯣꯔꯁꯄꯨ ꯃꯣꯏꯅ ꯑꯣꯅꯔꯦꯕꯜ ꯆꯤꯐ ꯃꯤꯅꯤꯁꯇꯔꯅ ꯁꯤꯖꯤꯟꯅꯕ ꯉꯝꯗ꯭ꯔꯦ꯫ ꯃꯥꯒꯤ ꯀꯩꯅꯣꯒꯤ, ꯀꯩ ꯍꯥꯏꯅꯤ, ꯌꯨꯅꯤꯐꯥꯏ ꯀꯃꯥꯟꯒꯤ ꯆꯤꯌꯔꯃꯦꯟ ꯑꯣꯏꯔꯨꯗꯕꯅꯤꯅ ꯍꯥꯏꯔꯁꯨ ꯁ꯭ꯇꯦꯠ ꯐꯣꯔꯁꯁꯤꯡ ꯌꯥꯝ ꯂꯩꯔꯤꯑꯕ꯫ ꯁ꯭ꯇꯦꯠ ꯐꯣꯔꯁꯁꯤꯡ ꯁꯤꯖꯤꯟꯅꯔꯁꯨ ꯐꯥꯒꯠꯄ ꯌꯥꯏ, ꯑꯗꯨ ꯂꯧꯈꯠꯈꯤꯕ ꯌꯥꯏ꯫ ꯑꯗꯨ ꯄꯨꯝꯅꯃꯛꯇꯨ ꯇꯧꯕꯤꯕꯗꯨ ꯄꯥꯝꯕꯒꯤ ꯄ꯭ꯔꯖꯥ ꯃꯤꯌꯥꯝꯅ ꯈꯜꯂꯤ꯫ ꯑꯗꯨꯅ ꯍꯧꯖꯤꯛ ꯂꯩꯔꯤꯕ ꯑꯁꯤꯗ ꯑꯩꯈꯣꯏꯅ ꯑꯩ ꯊꯝꯖꯅꯤꯡꯕꯗꯤ, ꯑꯅꯤꯁꯨꯕ ꯔꯥꯎꯟꯗ ꯑꯔꯣꯏꯕꯗ ꯑꯩ ꯊꯝꯖꯅꯤꯡꯕꯗꯤ, ꯃꯅꯤꯄꯨꯔ ꯚꯦꯂꯤ ꯑꯁꯤꯗ, ꯃꯅꯤꯄꯨꯔ ꯁ꯭ꯇꯦꯠ ꯑꯁꯤꯗ, ꯆꯤꯡꯗ, ꯚꯦꯂꯤꯒ ꯁ꯭ꯇꯦꯠ ꯑꯁꯤꯗ ꯆꯠꯊꯔꯛꯂꯤꯕ ꯄꯨꯝꯅꯃꯛ ꯎꯅ ꯂꯩꯔꯤꯕ ꯑꯁꯤꯕꯨ ꯀꯃꯥꯏꯅ ꯃꯈꯣꯏꯒꯤ ꯋꯥꯈꯜꯂꯣꯟꯗ, ꯒꯣꯔꯃꯦꯟꯒꯤ ꯄꯣꯂꯤꯁꯤꯗ ꯍꯧꯖꯤꯛꯀꯤ ꯑꯥꯔꯃꯤꯒ ꯀꯨꯀꯤꯒꯤ ꯇꯦꯔꯣꯔꯤꯁꯁꯤꯡꯁꯤꯒ, ꯃꯤꯂꯤꯇꯦꯟꯁꯤꯡꯁꯤꯒ ꯃꯣꯏ ꯄꯨꯟꯅ ꯂꯩꯃꯤꯟꯅꯕ, ꯆꯠꯃꯤꯟꯅꯕ, ꯆꯥꯃꯤꯟꯅꯕ, ꯃꯁꯤ ꯇꯧꯔꯤꯕꯁꯤ ꯑꯩꯈꯣꯏꯒꯤ ꯁꯨꯒꯤ ꯁꯨꯒꯤ ꯒ꯭ꯔꯥꯎꯟ ꯔꯨꯜꯗꯨꯗ ꯑꯌꯥꯕ ꯄꯤꯕ ꯖꯥꯠꯂꯕ? ꯀꯩꯒꯨꯝꯕ ꯃꯗꯨ ꯒ꯭ꯔꯥꯎꯟ ꯔꯨꯜꯗ ꯄꯤꯕ ꯂꯩꯔꯒꯗꯤ ꯑꯩ ꯈꯪꯗ꯭ꯔꯦ꯫ ꯀꯩꯒꯨꯝꯕ ꯃꯗꯨ ꯂꯩꯇꯦ ꯍꯥꯏꯔꯒꯗꯤ ꯃꯁꯤ ꯑꯊꯨꯕ ꯃꯇꯝꯗ ꯂꯥꯞꯊꯣꯛꯅꯔꯒ ꯃꯁꯤ ꯀꯟꯇ꯭ꯔꯣꯜ ꯇꯧꯕ ꯑꯃ ꯆꯪꯉꯦꯕꯀꯣ꯫ ꯑꯗꯨꯅ ꯍꯧꯖꯤꯛ ꯂꯩꯔꯤꯕ ꯁꯤꯗꯗꯤ ꯑꯩꯈꯣꯏ ꯃꯅꯤꯄꯨꯔꯁꯤꯗ ꯂꯩꯔꯤꯕ ꯀꯥꯡꯂꯨꯞ ꯃꯁꯦꯟꯁꯤ ꯎꯅꯕ ꯌꯥꯗꯕ ꯐꯤꯕꯝꯗ ꯂꯣꯏꯅꯃꯛ ꯂꯩꯔꯦ꯫ ꯂꯝꯕꯤ ꯃꯌꯥꯝ ꯑꯐꯣꯛ ꯆꯠꯅꯗ꯭ꯔꯦ, ꯂꯧ ꯎꯕꯁꯤꯡ ꯆꯠꯅꯗ꯭ꯔꯦ, ꯑꯗꯨꯒ ꯂꯝꯕꯤ ꯂꯝꯈꯥꯡ ꯈꯨꯟ ꯑꯃꯒ ꯈꯨꯟ ꯑꯃꯒ ꯐꯥꯎꯅꯕ ꯂꯝꯕꯤ ꯑꯃꯐꯥꯎ ꯆꯠꯅꯗ꯭ꯔꯦ꯫ ꯄꯨꯝꯂꯦꯞ ꯂꯦꯞꯇꯨꯅ ꯂꯩꯔꯕꯅꯤ꯫ ꯃꯁꯤ ꯄꯨꯝꯂꯦꯞ ꯂꯦꯞꯇꯨꯅ ꯂꯩꯔꯤꯕꯁꯤ ꯀꯩꯒꯤꯅꯣ ꯍꯥꯏꯕꯨ ꯃꯅꯤꯄꯨꯔꯗ ꯂꯣ ꯑꯦꯟ ꯑꯣꯔꯗꯔ ꯌꯥꯗ꯭ꯔꯦ ꯍꯥꯏꯕꯅꯤ꯫ ꯃꯗꯨꯅ ꯑꯦꯛꯖꯥꯝꯄꯜꯅꯤꯀꯣ꯫ ꯑꯗꯨꯅ ꯃꯁꯤ ꯂꯣ ꯑꯦꯟ ꯑꯣꯔꯗꯔ ꯌꯥꯗ꯭ꯔꯤꯁꯤ, ꯂꯣ ꯑꯦꯟ ꯑꯣꯔꯗꯔ ꯌꯥꯗ꯭ꯔꯦ ꯍꯥꯏꯗꯤ ꯇꯦꯔꯣꯔꯤꯁꯁꯤꯡ ꯀꯟꯇ꯭ꯔꯣꯜ ꯇꯧꯕ ꯉꯝꯗ꯭ꯔꯦ, ꯑꯗꯩ ꯃꯤꯂꯤꯇꯦꯟꯠꯁꯤꯡ ꯀꯟꯇ꯭ꯔꯣꯜ ꯇꯧꯕ ꯉꯝꯗ꯭ꯔꯦ, ꯃꯥꯏ ꯈꯨꯁꯤ ꯂꯧꯁꯤ ꯇꯧꯔꯦ ꯍꯥꯏꯕꯅꯤꯀꯣ꯫ ꯏꯝꯐꯥꯜꯗꯁꯨ ꯑꯗꯨꯉꯥꯏ, ꯆꯤꯡꯗꯁꯨ ꯑꯗꯨꯉꯥꯏ, ꯂꯩꯔꯤꯕꯁꯤꯡꯁꯤꯗ ꯑꯁꯤꯒꯨꯝꯕ ꯄꯨꯝꯅꯃꯛ ꯇꯧꯔꯤꯕ ꯃꯌꯥꯝꯁꯤ ꯑꯩꯈꯣꯏ ꯃꯁꯤ ꯒꯣꯔꯃꯦꯟꯗ ꯕ꯭ꯂꯦꯝ ꯇꯧꯗ꯭ꯔꯒ ꯀꯅꯥꯗ ꯇꯧꯗꯣꯏꯅꯣ? ꯒꯣꯔꯃꯦꯟꯅ ꯇꯧꯐꯝ ꯊꯣꯛꯄꯗꯨ ꯇꯧꯗꯕꯒꯤꯗꯃꯛꯇ ꯑꯃ ꯑꯣꯏꯔꯦ, ꯑꯃ ꯑꯣꯏꯔꯦ, ꯂꯣꯏꯅꯃꯛꯅ ꯒꯣꯔꯃꯦꯟꯗ ꯕ꯭ꯂꯦꯝ ꯇꯧꯐꯝ ꯊꯣꯛꯏ꯫ ꯑꯗꯨꯅ ꯃꯁꯤ ꯇꯧꯔꯤꯕ ꯄꯨꯝꯅꯃꯛꯁꯤ ꯒꯣꯔꯃꯦꯟꯅ ꯎꯔꯒ ꯃꯁꯤ ꯑꯊꯨꯕ ꯃꯇꯝꯗ ꯃꯁꯤꯒꯤ ꯁꯣꯂꯨꯁꯟꯁꯤ ꯃꯅꯤꯄꯨꯔꯗ ꯉꯁꯤꯒꯤ ꯊꯝꯖꯔꯤꯕ ꯇꯣꯄꯤꯛꯁꯤꯗ ꯍꯥꯟꯅꯒꯤ ꯃꯇꯝ ꯁꯥꯡꯅ ꯃꯅꯤꯄꯨꯔꯗ ꯔꯨꯜ ꯇꯧꯔꯝꯕ, ꯂꯩꯉꯥꯛ ꯄꯥꯏꯔꯝꯕ ꯑꯗꯨꯒꯨꯝꯕ ꯌꯥꯝꯅ ꯄꯣꯂꯤꯁꯤ ꯂꯩꯕꯥꯛꯁꯤꯒꯤ ꯇꯧꯔꯤꯕ ꯊꯕꯛ ꯊꯧꯔꯝꯁꯤꯡꯗ ꯃꯃꯨꯠ ꯊꯥꯅ ꯈꯪꯂꯕ ꯑꯗꯨꯒꯨꯝꯕ ꯌꯥꯝ ꯁꯦꯅꯤꯌꯔ ꯃꯣꯁ ꯑꯣꯏꯕ ꯑꯗꯨꯒꯨꯝꯕ ꯂꯤꯗꯔ ꯑꯃꯅ ꯐꯣꯡꯗꯣꯛꯂꯤꯕ ꯋꯥꯐꯝꯁꯤ ꯀꯃꯥꯏꯅ ꯌꯦꯡꯕ ꯌꯥꯏ? ꯅꯪꯆꯥ, ꯉꯁꯤ ꯃꯅꯤꯄꯨꯔꯗ ꯇꯧꯔꯤꯁꯤꯒ ꯑꯗꯨꯒ ꯒꯣꯔꯃꯦꯟ ꯑꯣꯐ ꯏꯟꯗꯤꯌꯥꯒꯤ ꯑꯣꯅꯔꯦꯕꯜ ꯍꯣꯝ ꯃꯤꯅꯤꯁꯇꯔꯅ ꯂꯥꯎꯊꯣꯛꯈꯤꯕꯒ ꯑꯗꯨꯒ ꯑꯣꯜ ꯍꯧꯖꯤꯛꯀꯤ 35 ꯌꯔꯁ ꯁꯨꯔꯛꯂꯕ ꯀꯩꯅꯣꯒꯤ ꯑꯩꯈꯣꯏ ꯍꯥꯟꯅꯒꯤ ꯑꯩꯈꯣꯏꯒꯤ ꯏꯟꯗꯤꯌꯥꯒꯤ ꯄ꯭ꯔꯥꯏꯝ ꯃꯤꯅꯤꯁꯇꯔ ꯑꯣꯏꯔꯝꯕ ꯔꯥꯖꯤꯕ ꯒꯥꯟꯙꯤ ꯃꯥꯕꯨ ꯇꯦꯔꯣꯔꯤꯁꯁꯤꯡꯁꯤꯅ ꯍꯥꯠꯈꯤꯕ ꯅꯨꯃꯤꯠ ꯑꯗꯨꯕꯨ ꯑꯦꯟꯇꯤ ꯇꯦꯔꯣꯔꯤꯁ ꯀꯩꯅꯣꯒꯤ ꯇꯦꯔꯣꯔꯤꯖꯝ ꯗꯦ ꯍꯥꯏꯅ ꯑꯩꯈꯣꯏ ꯄꯥꯡꯊꯣꯛꯄ꯫ ꯑꯗꯨꯗ ꯑꯩꯈꯣꯏꯒꯤ ꯑꯣꯅꯔꯦꯕꯜ ꯍꯥꯟꯅꯒꯤ ꯐꯣꯔꯃꯔ ꯆꯤꯐ ꯃꯤꯅꯤꯁꯇꯔ ꯑꯣꯀ꯭ꯔꯝ ꯏꯕꯣꯕꯤꯅ ꯃꯥꯅ ꯍꯥꯏꯈꯤꯕ ꯑꯁꯤ ꯑꯩꯈꯣꯏ ꯁꯨꯝ ꯌꯦꯡꯕ ꯌꯥꯏꯀꯣ꯫ ꯃꯅꯤꯄꯨꯔ ꯈꯛ ꯅꯠꯇꯅ ꯑꯣꯜ ꯏꯟꯗꯤꯌꯥꯒꯤ ꯑꯣꯏꯅ ꯁꯨꯝ ꯌꯧꯔꯛꯄ ꯃꯇꯝꯗ ꯇꯦꯔꯣꯔꯤꯁ ꯃꯌꯥꯝꯁꯦ ꯇꯧꯕꯗ ꯑꯩꯈꯣꯏ ꯏꯟꯗꯤꯌꯥꯒꯤ ꯍꯧꯖꯤꯛꯀꯤ NDA ꯒꯣꯔꯃꯦꯟꯒꯤꯁꯨ ꯄꯣꯂꯤꯁꯤ ꯑꯃꯈꯛ ꯂꯩꯔꯒ, ꯀꯩꯅꯣꯒꯤ ꯑꯩꯈꯣꯏ ꯇꯦꯔꯣꯔꯤꯁ ꯃꯨꯠꯊꯠꯅꯕꯒꯤꯗꯃꯛꯇ, ꯑꯗꯨꯒ ꯃꯤꯂꯤꯇꯦꯟ ꯑꯗꯨꯒ ꯑꯁꯤꯒꯨꯝꯕꯁꯤꯡꯁꯤ ꯃꯨꯠꯊꯠꯅꯕꯒꯤꯗꯃꯛꯇ ꯃꯥꯅ ꯍꯥꯏꯈꯤꯕ ꯃꯇꯨꯡ ꯏꯟꯅ, ꯁ꯭ꯇꯦꯠ ꯑꯇꯣꯞꯄ ꯈꯔꯗꯗꯤ ꯀꯣ, ꯖꯔꯈꯟꯒꯨꯝꯕ ꯀꯩꯒꯨꯝꯕꯗ ꯈꯔ ꯈꯔꯗꯤ ꯃꯣꯏ ꯇꯧꯔꯒ ꯍꯧꯖꯤꯛꯀꯤ ꯃꯥꯋꯤꯁꯁꯤꯡꯁꯤꯕꯨ ꯃꯣꯏ ꯀ꯭ꯔꯦꯛ ꯗꯥꯎꯟ ꯇꯧꯈꯤꯕ ꯈꯣꯠꯈꯤꯕ, ꯑꯗꯨꯒ ꯃꯣꯏꯒꯤ ꯑꯗꯨꯃꯥꯏꯅ ꯇꯧꯔꯒ ꯃꯣꯏꯕꯨ ꯁꯔꯦꯟꯗꯔ ꯇꯧꯍꯟꯈꯤꯕ ꯈꯣꯠꯍꯟꯈꯤꯕ, ꯃꯁꯤꯒꯨꯝꯕ ꯄꯥꯏꯈꯠꯈꯤꯕꯗꯤ ꯑꯗꯨꯝ ꯂꯩ꯫ ꯑꯗꯨꯕꯨ ꯃꯗꯨ ꯑꯗꯨꯃꯥꯏꯅ ꯑꯇꯣꯞ ꯑꯇꯣꯞꯄ ꯁ꯭ꯇꯦꯠꯇ ꯇꯧꯔꯛꯂꯤꯕ ꯑꯗꯨꯃꯥꯏꯅ ꯃꯁꯤꯒꯤ, ꯑꯗꯨꯅꯅꯤ ꯑꯩꯈꯣꯏ ꯃꯅꯤꯄꯨꯔꯗ ꯍꯧꯖꯤꯛ ꯂꯩꯔꯤꯕ ꯑꯩꯈꯣꯏꯒꯤ ꯐꯣꯔꯃꯔ ꯆꯤꯐ ꯃꯤꯅꯤꯁꯇꯔꯅ ꯍꯥꯏꯔꯤꯗꯨꯁꯨ꯫ ꯄꯣꯂꯤꯁꯤꯗꯨ ꯒꯣꯔꯃꯦꯟ ꯑꯣꯐ ꯏꯟꯗꯤꯌꯥꯒꯤ ꯄꯣꯂꯤꯁꯤ ꯑꯣꯏꯅ ꯆꯠꯄꯗ ꯆꯨꯝꯃꯦꯕ꯫ ꯁ꯭ꯇꯦꯠ ꯁ꯭ꯇꯦꯠ ꯈꯛꯀꯤ ꯑꯣꯏꯅ ꯅꯠꯇꯕ꯫ ꯇꯦꯔꯣꯔꯤꯁꯄꯨ ꯑꯩꯈꯣꯏꯅ ꯃꯨꯠꯊꯠꯀꯅꯤ, ꯀ꯭ꯔꯦꯛ ꯗꯥꯎꯟ ꯇꯧꯒꯦ ꯍꯥꯏꯔꯗꯤ ꯏꯟꯗꯤꯌꯥꯒꯤ ꯃꯅꯨꯡ ꯂꯩꯔꯤꯕ ꯁ꯭ꯇꯦꯠ ꯑꯁꯤꯗ ꯆꯠꯊꯔꯛꯂꯤꯕ ꯇꯦꯔꯣꯔꯤꯖꯝꯒꯤ ꯑꯦꯛꯇꯤꯚꯤꯇꯤꯁ ꯃꯌꯥꯝꯁꯤ ꯃꯨꯠꯊꯠꯄꯗꯤ ꯆꯨꯝꯃꯦꯕꯀꯣ꯫ ꯑꯗꯨꯗ ꯍꯧꯖꯤꯛ ꯂꯩꯔꯤꯕ ꯑꯁꯤꯗ ꯑꯩꯈꯣꯏꯅ ꯌꯦꯡꯕ ꯌꯥꯕꯁꯤ ꯃꯅꯤꯄꯨꯔꯒꯤ ꯀꯟꯇꯦꯛꯁꯇ ꯑꯗꯨꯝ ꯍꯥꯏꯖꯁꯦꯕꯀꯣ꯫ ꯍꯧꯖꯤꯛ ꯂꯩꯔꯤꯕ ꯍꯧꯖꯤꯛꯀꯤ ꯑꯣꯅꯔꯦꯕꯜ ꯐꯣꯔꯃꯔ ꯆꯤꯐ ꯃꯤꯅꯤꯁꯇꯔꯅ ꯍꯥꯏꯈꯤꯕ 35 ꯌꯔꯁ ꯁꯨꯔꯕ ꯑꯦꯅꯤꯚꯔꯁꯔꯤꯒꯤ ꯑꯗꯨꯒꯤꯗ ꯐꯣꯡꯗꯣꯛꯈꯤꯕ ꯑꯁꯤ ꯑꯩꯈꯣꯏ ꯃꯅꯤꯄꯨꯔꯗ ꯍꯧꯖꯤꯛ ꯇꯧꯔꯤꯕ ꯆꯍꯤ 3ꯃꯨꯛ ꯆꯪꯁꯤꯜꯂꯛꯂꯕ ꯑꯁꯤꯗ ꯇꯦꯔꯣꯔꯤꯁꯁꯤꯡꯁꯤ ꯑꯇꯣꯞꯄ ꯁ꯭ꯇꯦꯠꯇꯅ ꯐꯣꯔꯦꯟꯅꯔ ꯀꯌꯥ ꯌꯥꯎꯗ꯭ꯔꯤꯕ꯫ ꯑꯗꯨ ꯍꯧꯖꯤꯛꯀꯤ ꯃꯥꯋꯤꯁꯁꯤꯡꯁꯤ ꯑꯌꯥꯝꯕ ꯏꯟꯗꯤꯌꯥꯒꯤ ꯑꯌꯥꯝꯕ ꯑꯣꯏ꯫ ꯑꯗꯨ ꯃꯅꯤꯄꯨꯔꯗ ꯇꯧꯔꯤꯁꯤꯗꯤ ꯐꯣꯔꯦꯟꯒꯤ, ꯕꯔꯃꯥꯒꯤ ꯇꯦꯔꯣꯔꯤꯁ ꯃꯌꯥꯝ ꯆꯪꯁꯤꯜꯂꯛꯄ, ꯃꯤꯇꯣꯞ ꯆꯪꯁꯤꯜꯂꯛꯑꯒ ꯃꯁꯤꯗ ꯑꯩꯈꯣꯏ ꯅꯥꯔꯀꯣ ꯇꯦꯔꯣꯔꯤꯁꯀꯤ ꯃꯑꯣꯡꯗ, ꯑꯗꯨꯒ ꯗ꯭ꯔꯒꯀꯤ ꯈꯪꯗꯦ, ꯑꯗꯨꯒ ꯂꯣꯏꯅꯃꯛꯀꯤ, ꯂꯣꯏꯅꯃꯛ ꯌꯥꯎꯔꯦ ꯍꯥꯏꯇꯥꯔꯦ꯫ ꯁꯤꯒꯨꯝꯕ ꯆꯠꯊꯔꯛꯄ ꯃꯇꯝꯁꯤꯗ ꯆꯍꯤ 3 ꯍꯦꯜꯂꯛꯂꯕ ꯃꯁꯤꯗ ꯑꯩꯈꯣꯏꯒꯤ ꯂꯥꯎꯊꯣꯛꯈꯤꯕꯒ ꯑꯦꯛꯁꯟ ꯊꯣꯛꯇꯕꯁꯤꯒ ꯍꯥꯏꯕ ꯃꯇꯝꯁꯤꯗ ꯍꯧꯖꯤꯛ ꯇꯧꯔꯤꯕ ꯃꯅꯤꯄꯨꯔꯗ ꯍꯧꯖꯤꯛ ꯇꯧꯔꯤꯕ ꯇꯦꯔꯣꯔꯤꯁꯀꯤ ꯊꯕꯛꯁꯤ ꯍꯧꯖꯤꯛꯐꯥꯎ ꯆꯠꯊꯔꯤꯅꯤꯀꯣ꯫ ꯇꯦꯔꯣꯔꯤꯖꯝꯒꯤꯁꯦ ꯍꯧꯖꯤꯛ ꯆꯠꯊꯔꯛꯏꯕ ꯍꯧꯖꯤꯛꯀꯤ ꯑꯁꯤꯁꯤꯡꯁꯤ ꯒꯣꯔꯃꯦꯟ ꯑꯣꯐ ꯏꯟꯗꯤꯌꯥꯅ ꯅꯥꯆꯨꯡꯗꯅ ꯂꯩꯔꯤꯕ, ꯃꯁꯤ ꯃꯌꯥꯝ ꯃꯅꯤꯄꯨꯔ ꯄ꯭ꯔꯖꯥ ꯃꯤꯌꯥꯝ ꯈꯛꯇ ꯅꯠꯇꯅ ꯏꯟꯗꯤꯌꯥ ꯂꯩꯔꯤꯕ ꯁ꯭ꯇꯦꯠ ꯑꯇꯣꯞ ꯑꯇꯣꯞꯄ ꯂꯩꯔꯤꯕ ꯁꯣꯁꯤꯌꯦꯜ ꯑꯦꯛꯇꯤꯚꯤꯁꯁꯤꯡ, ꯑꯗꯨꯒ ꯁ꯭ꯀꯣꯂꯔꯁꯤꯡ, ꯑꯗꯨꯒ ꯏꯟꯗꯤꯌꯥꯗ ꯑꯁꯤꯒꯨꯝꯕ ꯇꯦꯔꯣꯔꯤꯁꯁꯤꯡꯁꯤꯅ ꯐꯣꯔꯦꯟꯗꯒꯤ ꯆꯪꯁꯤꯜꯂꯒ ꯁꯤ ꯆꯠꯊꯔꯛꯂꯤꯕ ꯄꯨꯝꯅꯃꯛ ꯑꯁꯤ ꯃꯈꯣꯏ ꯄꯦꯟꯗꯕ ꯃꯌꯥꯝꯁꯤ ꯃꯣꯠ ꯁꯨꯝ ꯐꯣꯡꯅꯔꯤꯁꯤꯅꯤ꯫ ꯍꯧꯖꯤꯛ ꯐꯣꯡ ꯐꯣꯡ ꯁꯥꯕꯗ ꯍꯥꯏꯔꯒꯗꯤ ꯍꯧꯖꯤꯛ ꯑꯩꯈꯣꯏꯒꯤ ꯃꯦ 3ꯗꯒꯤ ꯊꯣꯛꯈꯤꯕ ꯍꯥꯏꯇꯥꯔꯦꯀꯣ, ꯑꯗꯨꯒꯤ ꯍꯧꯖꯤꯛ ꯊꯣꯛꯂꯤꯕ ꯑꯗꯨꯗꯒꯤ ꯆꯪꯁꯤꯜꯂꯛꯄ ꯃꯇꯝꯗ ꯑꯇꯣꯞꯄ ꯍꯥꯟꯅꯒꯤꯗꯤ ꯍꯥꯏꯗ꯭ꯔꯁꯨ ꯍꯧꯖꯤꯛ ꯑꯩꯈꯣꯏ ꯇꯦꯔꯣꯔꯤꯖꯝꯒꯤ ꯊꯕꯛ ꯍꯥꯏꯁꯤ ꯍꯧꯖꯤꯛꯀꯤ ꯑꯩꯈꯣꯏ ꯃꯅꯤꯄꯨꯔꯗ ꯍꯧꯖꯤꯛ ꯇꯣꯡꯅꯥꯎꯕꯤꯒꯨꯝꯕ, ꯑꯗꯨꯒ ꯖꯤꯔꯤꯕꯥꯝꯒꯨꯝꯕ, ꯑꯗꯨꯒ ꯀꯣꯟꯁꯥꯔꯝ ꯍꯧꯖꯤꯛ ꯍꯧꯖꯤꯛ ꯐꯣꯡ ꯐꯣꯡ ꯁꯥꯔꯤꯕ, ꯑꯗꯨꯒ ꯎꯈ꯭ꯔꯨꯜ ꯂꯝꯕꯤꯗ ꯇꯧꯈꯤꯕ ꯄꯨꯝꯅꯃꯛꯁꯦ ꯇꯦꯔꯣꯔꯤꯖꯝꯒꯤ ꯊꯕꯛ ꯉꯥꯛꯇꯅꯦꯕ꯫ ꯑꯁꯤꯒꯨꯝꯕ ꯆꯠꯊꯔ ꯐꯥꯎꯗ ꯍꯧꯖꯤꯛ ꯃꯅꯤꯄꯨꯔꯁꯤꯗ ꯂꯩꯔꯤꯕ ꯒꯚꯔꯟꯃꯦꯟꯠꯒꯤ ꯍꯥꯏꯇꯥꯔꯦ, ꯑꯁꯤ ꯇꯦꯔꯣꯔꯤꯖꯝꯕꯨ ꯀ꯭ꯔꯦꯛ ꯗꯥꯎꯟ ꯇꯧꯕꯒꯤ ꯄꯣꯂꯤꯁꯤ ꯂꯩꯇꯕ, ꯑꯗꯨꯒ ꯃꯤ ꯇꯦꯔꯣꯔꯤꯁꯁꯤꯡꯁꯤꯅ ꯃꯤꯕꯨ ꯐꯥ ꯄꯨꯟꯕ, ꯃꯤꯆꯝ ꯃꯌꯥꯝ ꯐꯥ ꯄꯨꯟꯕ, ꯍꯥꯠꯂꯒ ꯁꯨꯝ ꯃꯥꯡꯍꯟꯈꯤꯕ ꯈꯣꯠꯍꯟꯈꯤꯕ ꯌꯥꯝꯅ ꯂꯩꯈ꯭ꯔꯖꯥꯠꯅꯤ꯫ ꯑꯁꯤ ꯂꯩꯔꯤꯕ ꯄꯨꯝꯅꯃꯛ ꯑꯁꯤꯕꯨ, ꯃꯅꯤꯄꯨꯔꯗ ꯊꯣꯛꯂꯤꯕ ꯄꯨꯝꯅꯃꯛ ꯑꯁꯤꯗꯤ ꯑꯩꯈꯣꯏ ꯏꯟꯗꯤꯌꯥꯒꯤ ꯃꯄꯥꯟꯗ ꯂꯩꯕ ꯁ꯭ꯇꯦꯠ ꯑꯃꯒꯨꯝꯅ ꯁꯨꯃꯥꯏꯅ ꯇ꯭ꯔꯤꯠ ꯇꯧꯔꯤꯕ ꯑꯁꯤ ꯄꯦꯟꯗꯕ, ꯍꯥꯏꯕꯗꯤ ꯇꯧꯔꯤꯕ ꯄꯨꯝꯅꯃꯛ ꯑꯁꯤ ꯑꯩꯈꯣꯏ ꯃꯅꯤꯄꯨꯔꯗ ꯇꯧꯔꯤꯕ ꯄꯨꯝꯅꯃꯛ ꯑꯁꯤ ꯒꯚꯔꯟꯃꯦꯟꯠ ꯑꯣꯐ ꯏꯟꯗꯤꯌꯥꯒꯤ ꯃꯤꯅꯤꯁꯇ꯭ꯔꯤ ꯑꯣꯐ ꯍꯣꯝ ꯑꯦꯐꯤꯌꯔ ꯃꯈꯥꯗ ꯌꯦꯡꯂꯒ ꯃꯁꯤ ꯑꯇꯣꯞꯄꯗ ꯇꯦꯔꯣꯔꯤꯁꯁꯤꯡꯁꯤꯕꯨ ꯀ꯭ꯔꯦꯛ ꯗꯥꯎꯟ ꯇꯧꯕꯒꯤ ꯄꯣꯂꯤꯁꯤꯗꯣ ꯃꯅꯤꯄꯨꯔꯗꯁꯨ ꯆꯠꯊꯕꯤꯌꯨ ꯍꯥꯏꯕꯅꯤ꯫ ꯑꯗꯨꯕꯨ ꯑꯁꯤꯗ ꯑꯩꯈꯣꯏꯅ ꯁꯨꯝ ꯌꯦꯡꯕ ꯌꯥꯕꯗꯤ ꯍꯧꯖꯤꯛ ꯆꯍꯤ 3 ꯂꯥꯛꯄ ꯃꯇꯝꯁꯤꯗ ꯑꯩꯈꯣꯏꯅ ꯇꯧꯔꯤꯕ ꯚꯦꯂꯤꯒ ꯍꯤꯜꯁꯇ ꯇꯧꯔꯤꯕ ꯑꯁꯤ ꯑꯩꯈꯣꯏꯅ ꯁꯨꯝ ꯌꯦꯡꯕ ꯌꯥꯏꯌꯦꯕꯀꯣ꯫ ꯚꯦꯂꯤꯗ ꯇꯧꯔꯤꯕ ꯇꯦꯔꯣꯔꯤꯖꯝ ꯃꯌꯥꯝ, ꯑꯗꯨꯒ ꯆꯤꯡꯗ ꯇꯧꯔꯤꯕ ꯑꯃ, ꯑꯗꯨ ꯍꯧꯖꯤꯛꯁꯤ ꯍꯧꯈꯤꯕ ꯃꯇꯝꯗ ꯑꯩꯈꯣꯏ honourable home minister, chief minister ꯏꯕꯣꯕꯤꯅ, ꯐꯣꯔꯃꯔ ꯆꯤꯐ ꯃꯤꯅꯤꯁꯇꯔ, ꯃꯥꯅ ꯍꯥꯏꯗꯨꯁꯨ ꯆꯨꯝꯕ ꯑꯃ ꯂꯩ꯫ ꯃꯥꯒꯤ ꯃꯇꯝꯗ 15 ꯌꯔꯁ ꯍꯥꯏꯕ ꯇꯥꯔꯦꯀꯣ, ꯃꯗꯨ ꯃꯃꯥꯡꯗ, 15 ꯌꯔꯁ ꯃꯃꯥꯡꯗ ꯃꯅꯤꯄꯨꯔ ꯑꯁꯤꯗ ꯑꯩꯈꯣꯏꯅ ꯁꯨꯝ ꯌꯦꯡꯕ ꯌꯥꯕꯅꯤ꯫ ꯑꯩꯈꯣꯏ ꯏꯅꯥꯛ ꯈꯨꯟꯕ, ꯄꯩꯁꯥ ꯄꯥꯏ ꯍꯥꯏꯕꯁꯨ ꯍꯥꯏꯕ ꯉꯝꯗꯕ, ꯑꯗꯨꯒ ꯕꯤꯖꯤꯅꯦꯁ ꯃꯌꯥꯝꯁꯨ ꯕꯤꯖꯤꯅꯦꯁ ꯆꯥꯎꯅ ꯇꯧꯕ ꯉꯝꯗꯕ, ꯑꯗꯨꯒ ꯌꯨꯝ ꯀꯩ ꯐꯥꯎ ꯁꯥꯕ ꯉꯝꯗꯕ ꯁ꯭ꯇꯦꯖ ꯑꯃ ꯂꯥꯛꯈꯤꯕꯅꯤ꯫ ꯑꯗꯨꯅ ꯇꯦꯔꯣꯔꯤꯁꯁꯤꯡꯁꯤꯅ ꯑꯁꯨꯃꯥꯏꯅ ꯂꯥꯛꯄ ꯃꯇꯝ ꯑꯁꯤꯗ ꯑꯗꯨꯃꯥꯏꯅ ꯌꯥꯝꯅ ꯁꯥꯊꯤꯔꯕ ꯃꯅꯤꯄꯨꯔꯗ ꯂꯥꯛꯄ ꯃꯇꯝꯁꯤꯗ ꯃꯥꯅ 15 ꯌꯔꯁ ꯄꯨꯔꯛꯄ ꯃꯇꯝꯗꯗꯤ ꯃꯗꯨ ꯄꯨꯝꯅꯃꯛ ꯑꯗꯨ ꯑꯟꯗꯔꯁꯇꯦꯟꯗꯤꯡ ꯃꯈꯥ ꯑꯃꯗ ꯇꯦꯔꯣꯔꯤꯁꯁꯤꯡꯁꯨ ꯑꯃ ꯑꯃꯁꯨ ꯂꯣꯏꯅꯃꯛ ꯀꯟꯇ꯭ꯔꯣꯜ ꯇꯧꯔꯒ 15 ꯌꯔꯁꯇꯤ ꯁꯨꯝ ꯄꯤꯁꯐꯨꯜꯂꯤ ꯂꯩꯈꯤ꯫ ꯑꯗꯨꯕꯨ ꯃꯁꯤ ꯃꯗꯨ ꯂꯩꯍꯟꯕꯒꯤ ꯀꯥꯟꯅꯕ ꯀꯩꯅꯣ? ꯄ꯭ꯔꯖꯥ ꯃꯌꯥꯝ ꯀꯥꯟꯅꯕ, ꯄ꯭ꯔꯖꯥꯒꯤꯗꯃꯛꯇ ꯃꯗꯨ ꯈꯜꯂꯒ ꯇꯧꯈꯤꯕ ꯉꯥꯛꯇꯅꯤ꯫ ꯃꯥꯒꯤ ꯃꯇꯝꯗꯅꯤ ꯁꯨꯝ ꯌꯦꯡꯕꯗ ꯏꯝꯐꯥꯜ ꯁꯤꯇꯤ ꯍꯥꯏꯇꯥꯔꯦ, ꯏꯝꯐꯥꯜ ꯃꯅꯨꯡꯗ ꯇꯥꯎꯟ ꯑꯦꯛꯁꯄꯥꯟꯁꯟ ꯇꯧꯔꯛꯄ, ꯁꯤꯇꯤ ꯑꯦꯛꯁꯄꯥꯟꯁꯟ ꯇꯧꯔꯛꯄ ꯄꯨꯝꯅꯃꯛ ꯑꯁꯤ, ꯑꯗꯨꯒ ꯗꯤꯕꯂꯞꯃꯦꯟ ꯈꯔ ꯂꯥꯛꯈꯤꯕ 15 ꯌꯔꯁ ꯃꯅꯨꯡꯗ ꯌꯥꯝꯅ ꯑꯍꯣꯡꯕ ꯑꯃꯈꯛꯇꯤ ꯂꯥꯛꯈꯤ꯫ ꯃꯗꯨ ꯀꯩꯒꯤꯗꯃꯛ ꯂꯥꯛꯈꯤꯕꯅꯣꯕꯨ ꯍꯥꯏꯔꯤꯕ ꯇꯦꯔꯣꯔꯤꯁꯁꯤꯡꯁꯤꯕꯨ ꯅꯝꯊꯈꯤꯕ, ꯅꯝꯊꯔꯒ ꯄꯤꯁꯐꯨꯜꯗ ꯂꯩꯍꯜꯂꯒ ꯄ꯭ꯔꯖꯥꯒ ꯃꯈꯣꯏꯒ ꯂꯣꯏꯅꯍꯜꯂꯒ ꯃꯅꯤꯄꯨꯔꯁꯤꯗ ꯏꯪꯅ ꯇꯞꯅ ꯄꯨꯔꯛꯄ ꯌꯥꯅꯕꯒꯤꯗꯃꯛꯇ ꯃꯥ ꯌꯥꯝ ꯀꯟꯅ ꯍꯣꯠꯅꯈꯤꯕ ꯅꯨꯄꯥ ꯑꯃꯅꯤ꯫ ꯑꯗꯨꯕꯨ ꯍꯧꯖꯤꯛꯇꯤ ꯃꯗꯨ ꯃꯇꯨꯡꯗ ꯍꯧꯖꯤꯛ ꯂꯥꯛꯂꯤꯕ ꯑꯁꯤꯗꯗꯤ ꯍꯧꯖꯤꯛ ꯂꯩꯔꯤꯕ ꯆꯤꯡ ꯑꯁꯤꯗ ꯑꯩꯈꯣꯏꯅ ꯌꯦꯡꯕ ꯌꯥꯕꯁꯦ, ꯍꯧꯖꯤꯛ ꯆꯤꯡꯗ ꯆꯠꯊꯔꯤꯕ ꯇꯦꯔꯣꯔꯤꯖꯝꯒꯤ ꯑꯦꯛꯇꯤꯚꯤꯇꯤꯁꯁꯤꯡꯁꯦ, ꯇꯦꯔꯣꯔꯤꯁꯁꯤꯡꯒꯤ ꯑꯦꯛꯇꯤꯚꯤꯇꯤꯁꯁꯤꯡꯁꯦ ꯆꯤꯡꯗ ꯍꯧꯖꯤꯛ ꯐꯣꯔꯦꯟꯗꯒꯤ ꯂꯥꯛꯂꯤꯕꯁꯤꯡ ꯑꯁꯤꯐꯥꯎ ꯒꯚꯔꯟꯃꯦꯟ ꯑꯣꯐ ꯏꯟꯗꯤꯌꯥꯅ ꯐ꯭ꯔꯤ ꯊꯥꯗꯣꯛꯑꯒ ꯃꯤꯌꯥꯝ ꯃꯔꯛꯇ ꯂꯩꯍꯜꯂꯒ ꯑꯩꯈꯣꯏ ꯃꯣꯏꯅ ꯇꯧꯅꯤꯡꯕ ꯇꯧꯍꯟꯕ, ꯃꯤ ꯍꯥꯠꯅꯤꯡ ꯍꯥꯠꯄ, ꯃꯣꯏꯅ ꯉꯥꯡꯅꯤꯡ ꯉꯥꯡꯕ, ꯑꯗꯨꯒ ꯃꯅꯤꯄꯨꯔ ꯊꯨꯒꯥꯏꯅꯕꯒꯤ ꯆꯪꯁꯤꯜꯂꯛꯄ ꯂꯥꯜꯂꯣꯡ ꯄꯨꯝꯅꯃꯛ ꯑꯁꯤ ꯇꯦꯔꯣꯔꯤꯁꯁꯤꯡ ꯃꯄꯥꯟꯗ ꯆꯪꯂꯛꯄꯁꯤꯡꯁꯤꯅꯅꯤ ꯍꯦꯟꯅ ꯃꯁꯤ ꯍꯥꯏꯕꯗ ꯍꯥꯏꯃꯟꯕ ꯊꯣꯛꯑꯔꯣꯏ ꯍꯥꯏꯕꯀꯣ꯫ ꯑꯁꯤꯒꯨꯝꯕ ꯑꯦꯛꯇꯤꯚꯤꯇꯤꯁ ꯌꯥꯝꯅ ꯂꯩꯔꯕ ꯃꯇꯝꯁꯤꯗ ꯑꯩꯈꯣꯏꯅ ꯇꯨꯃꯤꯟꯅ ꯂꯩꯔꯒ, ꯃꯅꯤꯄꯨꯔꯗ ꯁꯨꯝ ꯇꯨꯃꯤꯟꯅ ꯂꯩꯔꯒ ꯃꯈꯣꯏꯒꯤ ꯑꯦꯛꯇꯤꯚꯤꯇꯤꯁꯇꯨ ꯌꯦꯡꯉ ꯂꯩꯕ ꯃꯑꯣꯡꯗ ꯂꯩꯕꯁꯦ ꯌꯥꯝꯅ ꯐꯖꯕꯗꯤ ꯋꯥꯠꯂꯦ꯫ ꯑꯗꯨꯒ ꯒꯚꯔꯟꯃꯦꯟ ꯂꯩꯕꯒꯤ, ꯒꯚꯔꯟꯃꯦꯟ ꯂꯩ ꯍꯥꯏꯕꯗꯨ ꯃꯣꯏꯗ ꯋꯥꯈꯜꯗ ꯂꯩꯇ꯭ꯔꯦ꯫ ꯃꯣꯏꯅ ꯇꯧꯅꯤꯡꯕ ꯇꯧꯕꯗ, ꯉꯥꯡꯅꯤꯡꯕ ꯉꯥꯡꯕꯗ, ꯃꯤ ꯍꯥꯠꯅꯤꯡꯕ ꯍꯥꯠꯄ, ꯃꯩ ꯊꯥꯅꯤꯡ ꯊꯥꯕ, ꯑꯩꯈꯣꯏ ꯁꯦꯄꯔꯦꯠ ꯃꯅꯤꯄꯨꯔꯗ ꯊꯨꯒꯥꯏꯒꯗꯕꯅꯤ ꯂꯥꯎ ꯂꯩꯔꯁꯨ ꯋꯥ ꯀꯩꯁꯨ ꯍꯥꯏꯗꯕ, ꯑꯁꯤꯒꯨꯝꯕ ꯄꯨꯝꯅꯃꯛ ꯑꯁꯤ ꯃꯁꯤ ꯀꯃꯥꯏꯅ ꯂꯣꯏꯁꯤꯟꯒꯅꯤ ꯍꯥꯏꯕꯁꯦ, ꯃꯁꯤ ꯂꯣꯏꯁꯤꯟꯕꯗ ꯃꯅꯤꯄꯨꯔ ꯈꯛꯇꯅ ꯍꯧꯖꯤꯛꯇꯤ ꯉꯝꯗ꯭ꯔꯦ꯫ ꯃꯅꯤꯄꯨꯔ ꯂꯣ ꯑꯦꯟ ꯑꯣꯔꯗꯔꯁꯤ ꯁ꯭ꯇꯦꯠ ꯁꯕꯖꯦꯛ ꯑꯣꯏꯖꯔꯒꯁꯨ ꯍꯧꯖꯤꯛꯇꯤ ꯃꯅꯤꯄꯨꯔꯒꯤ ꯁ꯭ꯇꯦꯠꯀꯤ ꯋꯥꯡꯃꯗ ꯆꯠꯈ꯭ꯔꯦ ꯃꯁꯤꯒꯤ ꯀꯟꯇ꯭ꯔꯣꯜ ꯇꯧꯕꯁꯦ꯫ ꯑꯗꯨꯅ ꯃꯁꯤꯒꯤꯗ ꯑꯩꯈꯣꯏꯅ ꯌꯦꯡꯕ ꯌꯥꯕꯗꯤ, ꯑꯍꯥꯟꯕ ꯔꯥꯎꯟꯗ ꯊꯝꯖꯅꯤꯡꯕꯗꯤ, ꯃꯁꯤꯒꯨꯝꯕ ꯄꯨꯝꯅꯃꯛ ꯑꯁꯤ ꯌꯦꯡꯕ ꯃꯇꯝꯗ ꯍꯧꯖꯤꯛ ꯂꯩꯔꯤꯕ ꯁꯔꯀꯥꯔ ꯑꯁꯤꯅ, ꯑꯗꯨꯒ ꯁꯦꯟꯇꯔꯗ ꯂꯩꯔꯤꯕ ꯃꯤꯅꯤꯁꯇ꯭ꯔꯤ ꯑꯣꯐ ꯍꯣꯝ ꯑꯦꯐꯤꯌꯔꯅ ꯇꯧꯒꯗꯕ ꯍꯥꯏꯕꯕꯨ, ꯇꯧꯔꯤꯕ ꯄꯨꯝꯅꯃꯛ ꯁꯁꯄꯦꯟꯁꯟ ꯑꯣꯄꯔꯦꯁꯟꯗ ꯀꯌꯥ ꯂꯩꯔꯤ, ꯃꯁꯤꯁꯤꯡꯁꯤꯕꯨ ꯀꯃꯥꯏꯅ ꯃꯈꯣꯏ ꯒ꯭ꯔꯥꯎꯟ ꯔꯨꯜꯗ ꯂꯩꯔꯤꯕ ꯄꯨꯝꯅꯃꯛ ꯑꯗꯣ ꯃꯗꯨ ꯑꯩꯈꯣꯏ ꯑꯃꯨꯛꯀ ꯍꯟꯒꯠꯅ ꯌꯦꯡꯂꯒ ꯃꯗꯨ ꯀꯟꯇ꯭ꯔꯣꯜ ꯇꯧꯕ ꯑꯃꯈꯛ ꯆꯪꯉꯤ꯫ ꯑꯗꯨꯒ ꯒꯣꯔꯃꯦꯟ ꯃꯅꯤꯄꯨꯔꯅꯁꯨ ꯒ꯭ꯔꯥꯎꯟ ꯔꯨꯜꯗꯨ ꯐꯖꯅ ꯅꯩꯅꯔꯒ ꯁꯦꯟꯇꯔꯗ ꯃꯁꯤ ꯇꯧꯔꯤꯁꯤ ꯂꯥꯟꯕ ꯃꯥꯜꯂꯦ, ꯁꯤ ꯇꯧꯔꯤꯁꯤ ꯌꯥꯗꯦ, ꯒ꯭ꯔꯥꯎꯟ ꯔꯨꯜꯗ ꯁꯣꯛꯏ ꯈꯣꯠꯂꯤ ꯍꯥꯏꯕꯁꯤ ꯁꯦꯟꯇꯔꯗꯁꯨ ꯒꯣꯔꯃꯦꯟꯅ ꯄ꯭ꯔꯦꯁꯔ ꯄꯤꯕ ꯑꯃ ꯆꯪꯉꯦꯕ꯫ ꯃꯁꯤ ꯄ꯭ꯔꯦꯁꯔ ꯄꯤꯗ꯭ꯔꯗꯤ ꯃꯣꯏꯅ ꯏꯌꯥ ꯌꯥꯕ ꯃꯥꯜꯂꯦꯅ ꯁꯨꯝ ꯇꯨꯃꯤꯟ ꯂꯩꯈꯤꯅꯦꯕꯀꯣ꯫ ꯑꯗꯨꯒ ꯍꯧꯖꯤꯛ ꯂꯩꯔꯤꯕ ꯀꯨꯀꯤꯁꯤꯡꯒꯤ ꯕꯔꯃꯥꯗꯒꯤ ꯆꯪꯂꯛꯄ ꯈꯪꯗꯦ, ꯃꯅꯤꯄꯨꯔ ꯂꯩꯔꯝꯕ ꯈꯪꯗꯦ, ꯑꯁꯤ ꯄꯨꯝꯅꯃꯛ ꯑꯁꯤ ꯍꯧꯖꯤꯛꯀꯤ ꯃꯈꯣꯏꯒꯤ ꯁꯁꯄꯦꯟꯁꯟ ꯑꯣꯄꯔꯦꯁꯟꯗ ꯂꯩꯔꯤꯕ ꯒ꯭ꯔꯥꯎꯟ ꯔꯨꯜꯗꯨ ꯁ꯭ꯇꯦꯠ ꯒꯣꯔꯃꯦꯟ, ꯍꯣꯝ ꯗꯤꯄꯥꯔꯠꯃꯦꯟꯅ ꯐꯖꯅ ꯅꯩꯅꯔꯒ ꯃꯁꯤꯗ ꯑꯁꯣꯏꯕ ꯃꯌꯥꯝꯗ ꯁꯦꯟꯇꯔ ꯄ꯭ꯔꯦꯁꯔ ꯇꯧꯕ ꯍꯥꯏꯕꯁꯤ ꯑꯩꯈꯣꯏ ꯁ꯭ꯇꯦꯠ ꯁꯤꯒꯤ ꯃꯊꯧ ꯑꯣꯏ꯫ ꯑꯗꯨꯅ ꯃꯁꯤꯗꯤ ꯑꯩꯈꯣꯏ ꯐꯖꯅ ꯇꯧꯍꯜꯂꯒ ꯃꯅꯤꯄꯨꯔꯗ ꯍꯧꯖꯤꯛ ꯏꯪꯅ ꯇꯞꯅ ꯂꯩꯍꯟꯕꯁꯤ ꯄꯥꯝꯃꯤ꯫ ꯑꯗꯨꯅ ꯍꯧꯖꯤꯛ ꯍꯧꯖꯤꯛ ꯑꯩꯈꯣꯏ ꯀꯣꯟꯁꯥ ꯈꯨꯟꯗ ꯇꯧꯔꯤꯕ ꯄꯨꯝꯅꯃꯛ ꯑꯁꯤ ꯃꯤ ꯑꯃꯈꯛ ꯆꯤꯡꯅꯕ ꯑꯃꯐꯥꯎ ꯐꯥꯒꯠꯂꯛꯇꯕ ꯍꯥꯏꯕꯁꯦ, ꯑꯗꯨ ꯆꯤꯡꯅꯕ ꯑꯃꯈꯛ ꯐꯥꯎ ꯃꯣꯏꯗ ꯆꯠꯂꯒ ꯏꯟꯇ꯭ꯔꯣꯒꯦꯁꯟ ꯇꯧꯗꯕ ꯍꯥꯏꯕꯁꯦ, ꯃꯁꯤ ꯇꯦꯔꯣꯔꯤꯖꯝ ꯆꯪꯁꯤꯜꯂꯛꯂꯤꯕ ꯃꯣꯏꯒꯤ ꯊꯤꯑꯣꯔꯤ ꯑꯗꯨꯒ ꯑꯦꯛꯇꯤꯚꯤꯇꯤꯁꯄꯨ ꯁꯞꯄꯣꯔꯠ ꯇꯧꯕ ꯃꯑꯣꯡꯗ ꯂꯩꯔꯤꯕꯁꯤ ꯑꯩꯗꯤ ꯄꯥꯝꯗꯦꯅ ꯂꯧꯏ꯫ ꯃꯁꯤ ꯑꯊꯨꯕ ꯃꯇꯝꯗ ꯄꯥꯏꯈꯠꯂꯒ ꯐꯩ, ꯄꯥꯏꯈꯠꯄꯤꯒꯅꯤ꯫ ꯃꯣꯏ ꯃꯤ ꯈꯔꯅ ꯍꯥꯏꯔꯤ, ꯑꯦꯛꯁꯟ ꯂꯧꯔꯛꯀꯅꯤ꯫ ꯑꯦꯛꯁꯟꯗꯨ ꯁꯤꯈ꯭ꯔꯕ ꯃꯇꯨꯡꯗ ꯂꯧꯕꯗꯨꯗꯤ ꯀꯥꯟꯅꯗꯦꯕꯀꯣ꯫ ꯑꯗꯨ ꯑꯦꯛꯁꯟꯗꯨ ꯁꯤꯗ꯭ꯔꯤꯉꯩꯗ ꯂꯧꯕ ꯐꯩ꯫ ꯑꯗꯨꯒ ꯃꯣꯏꯒꯤ ꯐꯥꯔꯤꯕ ꯃꯤꯁꯤꯡꯗꯨꯕꯨ ꯃꯁꯤ ꯇꯨꯡꯗꯁꯨ ꯌꯥꯗꯦ ꯍꯥꯏꯕꯗꯨ ꯎꯠꯄ ꯑꯃ ꯆꯪꯉꯤ ꯍꯥꯏꯕꯁꯦ ꯑꯩ ꯑꯍꯥꯟꯕ ꯔꯥꯎꯟꯗ ꯊꯝꯖꯒꯦ꯫ ꯌꯥꯝ ꯅꯨꯡꯉꯥꯏꯖꯩ꯫ ꯍꯧꯖꯤꯛ ꯍꯧꯖꯤꯛ ꯂꯩꯔꯤꯕ ꯃꯅꯤꯄꯨꯔꯒꯤ ꯁꯦꯅꯔꯤꯑꯣ ꯑꯁꯤꯗ ꯑꯩꯈꯣꯏ ꯃꯅꯤꯄꯨꯔꯗ ꯂꯩꯔꯤꯕ ꯃꯅꯤꯄꯨꯔꯤ ꯈꯨꯗꯤꯡꯃꯛꯀꯤ ꯊꯃꯣꯏꯗ ꯑꯣꯖꯥ ꯑꯅꯤꯅꯁꯨ ꯐꯖꯅ ꯊꯝꯕꯤꯔꯦ꯫ ꯁꯦꯟꯇꯔ ꯂꯤꯗꯔꯁꯤꯡꯅ ꯃꯅꯤꯄꯨꯔ ꯊꯣꯛꯂꯤꯕ, ꯃꯅꯤꯄꯨꯔꯒꯤ ꯅꯠꯇꯦ, ꯏꯟꯗꯤꯌꯥꯒꯤ ꯃꯅꯨꯡꯗ ꯊꯣꯛꯂꯤꯕ ꯇꯣꯉꯥꯟ ꯇꯣꯉꯥꯟꯕ ꯑꯩꯈꯣꯏꯒꯤ ꯇꯦꯔꯣꯔꯤꯖꯝ ꯑꯦꯛꯁꯤꯡꯗ ꯏꯟꯗꯤꯌꯥ ꯂꯩꯉꯥꯛꯅ ꯂꯧꯈꯤꯕ ꯊꯧꯗꯥꯡꯁꯤꯡ, ꯑꯗꯨꯒ ꯃꯅꯤꯄꯨꯔꯗ ꯍꯧꯖꯤꯛ ꯍꯧꯖꯤꯛ ꯊꯣꯛꯂꯤꯕ ꯊꯧꯗꯣꯛꯁꯤꯡ ꯑꯁꯤꯗ ꯏꯟꯗꯤꯌꯥ ꯂꯩꯉꯥꯛꯅ, ꯑꯗꯨꯒ ꯏꯟꯗꯤꯌꯥꯒꯤ ꯂꯤꯗꯔꯁꯤꯡꯅ ꯌꯦꯡꯂꯤꯕ ꯃꯤꯠꯌꯦꯡꯁꯤ ꯀꯃꯥꯏꯅ ꯌꯦꯡꯕ ꯌꯥꯏ, ꯑꯣꯖꯥ, ꯃꯅꯤꯄꯨꯔꯒꯤ ꯑꯃ ꯑꯣꯏꯅ? ꯑꯣꯖꯥ ꯃꯉꯥꯡꯆꯥ, ꯃꯁꯤ ꯍꯧꯖꯤꯛꯀꯤ ꯍꯥꯏꯈꯤꯕ ꯄꯨꯝꯅꯃꯛ ꯃꯅꯤꯄꯨꯔꯗ ꯍꯧꯖꯤꯛ ꯂꯩꯔꯤꯕ ꯃꯅꯤꯄꯨꯔꯒꯤ ꯒꯚꯔꯟꯃꯦꯟ ꯑꯃ, ꯑꯣꯅꯔꯦꯕꯜ ꯆꯤꯐ ꯃꯤꯅꯤꯁꯇꯔ ꯑꯃ ꯂꯩꯔꯒ, ꯑꯗꯨꯒ ꯏꯟꯗꯤꯌꯥꯗ ꯄꯤꯔꯤꯕ ꯀꯟꯁꯇꯤꯇ꯭ꯌꯨꯁꯟ ꯃꯈꯥꯗ ꯄꯤꯄꯜ ꯔꯤꯄ꯭ꯔꯖꯦꯟꯇꯦꯇꯤꯞ ꯈꯜꯂꯒ ꯂꯩꯔꯤꯕ MLA ꯃꯌꯥꯝ ꯑꯁꯤꯒꯤ ꯃꯁꯤ ꯌꯦꯡꯕ ꯇꯥꯔꯒꯗꯤ ꯒꯣꯔꯃꯦꯟꯅ ꯍꯧꯖꯤꯛ ꯃꯅꯤꯄꯨꯔꯗ ꯀꯃꯥꯏꯅ ꯏꯝꯄꯣꯔꯇꯦꯟ ꯄꯤꯗꯦ ꯍꯥꯏꯕꯁꯦ, ꯃꯁꯤꯗꯤ ꯃꯅꯤꯄꯨꯔꯗ ꯁꯥꯁꯣꯟ ꯇꯧꯔꯤꯕꯒꯤ ꯑꯣꯅꯔꯦꯕꯜ ꯆꯤꯐ ꯃꯤꯅꯤꯁꯇꯔꯗꯒꯤꯅ ꯏꯂꯦꯛꯇꯦꯠꯁꯤꯡꯁꯦ, 60 MLAꯁꯦ, ꯑꯁꯤꯒꯤ ꯃꯥꯒꯤ ꯊꯕꯛ ꯃꯈꯥ ꯄꯣꯜꯂꯦꯕꯀꯣ꯫ ꯃꯣꯏꯁꯤꯅ, ꯃꯣꯏ ꯑꯁꯨꯛꯀꯤ ꯃꯇꯤꯛꯁꯦ ꯃꯌꯥꯝꯒꯤꯗꯃꯛꯇ ꯑꯦꯛꯇꯤꯚ ꯑꯣꯏꯔꯕ, ꯑꯗꯨꯒ ꯄꯤꯔꯤꯕ ꯏꯟꯗꯤꯌꯥꯅ ꯀꯟꯁꯇꯤꯇ꯭ꯌꯨꯁꯟꯅ ꯑꯌꯥꯕ ꯄꯤꯔꯤꯕ ꯁ꯭ꯇꯦꯠ ꯑꯃꯗ ꯇꯧꯒꯗꯕ ꯄꯨꯝꯅꯃꯛ, ꯍꯧꯖꯤꯛ ꯕꯪꯀꯤꯝꯅꯁꯨ ꯍꯥꯏꯈ꯭ꯔꯦ, ꯑꯁꯤꯒꯨꯝꯕ ꯄꯨꯝꯅꯃꯛ ꯑꯁꯦ ꯃꯥꯒꯤ ꯃꯊꯧꯗꯥꯡꯗꯣ ꯈꯪꯂꯒ ꯇꯧꯗꯨꯅ ꯂꯩꯕ ꯇꯥꯔꯒꯗꯤ, ꯒꯚꯔꯟꯃꯦꯟ ꯑꯣꯐ ꯏꯟꯗꯤꯌꯥꯅ ꯃꯁꯤ ꯁ꯭ꯇꯦꯠ ꯑꯁꯤꯕꯨ ꯑꯁꯨꯛꯀꯤ ꯃꯇꯤꯛ ꯔꯦꯁꯄꯦꯛ ꯇꯧꯒꯅꯦꯕꯀꯣ꯫ ꯑꯗꯨꯒ ꯃꯗꯨꯒꯤ ꯁ꯭ꯇꯦꯠꯇꯨꯒꯤ ꯔꯤꯄ꯭ꯔꯖꯦꯟꯁꯤꯡꯁꯤꯅ ꯉꯥꯡꯕ ꯃꯇꯝꯁꯤꯗ ꯑꯩꯈꯣꯏ ꯁꯦꯟꯇꯔꯅ ꯏꯝꯄꯣꯔꯇꯦꯟ ꯂꯧꯒꯅꯤ꯫ ꯑꯗꯨꯅ ꯍꯧꯖꯤꯛ ꯂꯩꯔꯤꯕ ꯁꯤꯗꯤ ꯒꯚꯔꯟꯃꯦꯟ ꯑꯣꯐ ꯏꯟꯗꯤꯌꯥꯅ ꯃꯁꯤ ꯇꯧꯔꯤꯕ, ꯂꯩꯔꯤꯕ MLAꯁꯤꯡ, ꯔꯤꯄ꯭ꯔꯖꯦꯟ ꯇꯧꯔꯤꯕꯁꯤꯡꯒꯤ ꯃꯥꯒꯤ ꯑꯣꯄꯤꯅꯤꯌꯟ ꯄꯤꯕ ꯉꯝꯃꯛꯇ꯭ꯔꯕ, ꯃꯁꯥ ꯃꯁꯥꯒꯤ ꯑꯣꯄꯤꯅꯤꯌꯟ ꯐꯥꯎ ꯄꯤꯕ ꯉꯝꯃꯛꯇ꯭ꯔꯕ, ꯃꯁꯥꯒꯤ ꯑꯣꯄꯤꯅꯤꯌꯟ ꯄꯤꯕ ꯂꯥꯏꯔꯒ ꯍꯧꯖꯤꯛ ꯂꯩꯔꯤꯕ ꯃꯣꯏꯁꯦ ꯔꯤꯄ꯭ꯔꯖꯦꯟ ꯇꯧꯔꯤꯕꯒꯤ ꯃꯣꯏꯒꯤ ꯍꯛꯁꯤ ꯃꯨꯟꯅ ꯈꯪꯗꯕ, ꯑꯁꯤꯒꯨꯝꯕ ꯄꯨꯝꯅꯃꯛ ꯑꯁꯤꯅ ꯃꯁꯤ ꯒꯚꯔꯟꯃꯦꯟ ꯑꯣꯐ ꯏꯟꯗꯤꯌꯥꯅ ꯃꯈꯣꯏꯒꯤ ꯃꯤꯠꯌꯦꯡꯗ ꯃꯅꯤꯄꯨꯔꯁꯤꯗ ꯌꯥꯝ ꯂꯥꯏꯅ ꯑꯗꯨꯒ ꯌꯥꯝꯅ ꯀꯩꯅꯣꯒꯤ ꯍꯟꯊꯅ ꯌꯦꯡꯕꯒꯤꯗꯃꯛꯇ ꯍꯧꯖꯤꯛ ꯂꯩꯔꯤꯕ ꯁꯤꯆꯨꯋꯦꯁꯟ ꯑꯁꯤꯗ ꯑꯁꯨꯛꯀꯤ ꯃꯇꯤꯛ ꯏꯅꯤꯁꯤꯌꯦꯇꯤꯚ ꯂꯧꯗꯕꯅꯤꯅ ꯂꯧꯕ ꯌꯥꯏ꯫ ꯑꯗꯨꯅ ꯃꯁꯤꯗ ꯑꯩꯈꯣꯏꯅ ꯌꯦꯡꯕ ꯌꯥꯕꯁꯤꯗꯤ ꯍꯧꯖꯤꯛ ꯂꯩꯔꯤꯕ ꯒꯚꯔꯟꯃꯦꯟ ꯑꯁꯤ ꯍꯧꯖꯤꯛ ꯂꯩꯔꯤꯕ ꯏꯔꯥꯡꯁꯤꯗ ꯊꯣꯛꯂꯛꯂꯤꯕ ꯄꯨꯝꯅꯃꯛ, ꯑꯗꯨꯒ ꯂꯣ ꯑꯦꯟ ꯑꯣꯔꯗꯔꯁꯤꯒꯤ ꯃꯇꯥꯡꯗ ꯈꯪꯗꯦ, ꯑꯃ ꯈꯪꯗꯦ, ꯇꯧꯔꯤꯕ ꯄꯨꯝꯅꯃꯛ ꯑꯁꯤꯗ ꯒꯚꯔꯟꯃꯦꯟ ꯂꯩꯔꯤꯕꯒꯤ MLAꯒꯤ ꯔꯤꯄ꯭ꯔꯖꯦꯟꯇꯦꯇꯤꯚ ꯑꯣꯏꯔꯤꯕ MLAꯁꯤꯡꯁꯤꯒꯤ ꯅꯠꯇ꯭ꯔꯒ ꯒꯚꯔꯟꯃꯦꯟ ꯄꯥꯏꯔꯤꯕꯁꯤꯡꯁꯤ ꯁꯄꯣꯔꯠ ꯇꯧꯔꯤꯕ, ꯑꯥꯎꯠꯁꯥꯏꯠ ꯁꯄꯣꯔꯠ, ꯑꯗꯨꯒ ꯄꯨꯟꯅ ꯆꯠꯃꯤꯟꯅꯕ ꯏꯟꯗꯤꯌꯥꯒꯤ ꯒꯚꯔꯟꯃꯦꯟ ꯑꯁꯤꯁꯤꯡꯗ ꯔꯤꯄ꯭ꯔꯖꯦꯟ ꯇꯧꯔꯤꯕꯁꯤꯡꯒꯤ ꯄꯣꯂꯤꯁꯤ ꯃꯦꯛꯁꯤ ꯑꯩꯈꯣꯏ ꯁ꯭ꯇꯦꯠ ꯑꯁꯤꯒꯤ ꯄꯣꯂꯤꯁꯤꯁꯤ ꯀꯃꯥꯏꯅ ꯇꯧꯒꯗꯒꯦ ꯍꯥꯏꯕꯁꯤ ꯃꯈꯣꯏꯒꯤꯗ ꯑꯥꯏꯗꯤꯌꯥꯁꯤ ꯂꯩꯔꯛꯇ꯭ꯔꯕ ꯖꯥꯠꯂꯥ? ꯖꯁ ꯃꯣꯏꯗꯤ MLAꯅ ꯁꯨꯝ ꯂꯩꯖꯕ, ꯑꯗꯨ ꯃꯣꯏ ꯃꯊꯧꯗꯤ ꯁꯨꯡꯇꯧ ꯇꯧꯗꯕ, ꯁꯦꯟꯇꯔꯗ ꯉꯥꯡꯂꯛꯄꯗꯨ ꯈꯛꯇ ꯇꯥꯔꯒ ꯃꯣꯏꯅ ꯍꯥꯏꯔꯛꯇ꯭ꯔꯤ ꯐꯥꯎ ꯑꯩꯈꯣꯏ ꯇꯨꯃꯤꯟ ꯂꯩꯁꯤ ꯍꯥꯏꯔꯒ ꯂꯩꯕ ꯑꯣꯏꯔꯒꯗꯤ ꯃꯁꯤꯒꯤ ꯁ꯭ꯇꯦꯠ ꯒꯚꯔꯟꯃꯦꯟ ꯑꯃ ꯂꯩꯔꯨꯕꯒꯤ ꯑꯔꯊ ꯑꯃꯐꯥꯎ ꯂꯩꯇꯦꯅ ꯂꯧꯖꯩ꯫ ꯑꯗꯨꯅ ꯑꯗꯣ ꯃꯔꯛ ꯊꯠꯅ ꯀꯩꯅꯣꯝꯇ ꯂꯥꯛꯆꯒꯦ꯫ ꯍꯧꯖꯤꯛ ꯍꯧꯖꯤꯛꯁꯨ ꯇꯣꯉꯥꯟ ꯇꯣꯉꯥꯟꯕ ꯁꯣꯁꯤꯌꯦꯜ ꯃꯦꯗꯤꯌꯥꯁꯤꯡꯗ ꯚꯥꯏꯔꯦꯜ ꯑꯣꯏꯕ ꯄꯥꯎ ꯑꯃꯈꯛ, ꯑꯩꯈꯣꯏ ꯆꯥꯁꯥꯠꯀꯤ ꯄꯨꯂꯤꯁ ꯁ꯭ꯇꯦꯁꯟꯒꯤ ꯃꯅꯥꯛꯇ ꯂꯩꯕ ꯔꯝꯐꯣꯏ ꯈꯨꯡꯒꯪꯒꯤ ꯑꯩꯈꯣꯏꯒꯤ ꯁꯪꯀꯥꯂꯣꯛ ꯈꯩꯔꯣꯔꯒ꯭ꯔꯥꯝ ꯍꯥꯏꯅ ꯈꯪꯅꯕ ꯃꯐꯝꯁꯤꯗ 10ꯁꯨꯕ ꯑꯃꯗꯤ 11ꯁꯨꯕ IRBꯒꯤ ꯄꯥꯔꯁꯣꯅꯦꯜ ꯑꯅꯤ ꯑꯩꯈꯣꯏꯒꯤ ꯍ꯭ꯌꯨꯃꯤꯟ ꯊꯥꯅꯥ ꯃꯅꯥꯛꯇ ꯂꯩꯕ ꯕꯣꯔꯗꯔ ꯄꯤꯂꯔ 101 ꯑꯃꯗꯤ ꯕꯣꯔꯗꯔ ꯄꯤꯂꯔ 102 ꯑꯃꯗꯤ 100 ꯑꯅꯤꯁꯤꯒꯤ ꯃꯔꯛꯇ ꯂꯩꯕ ꯑꯩꯈꯣꯏꯒꯤ ꯇꯦꯝꯄꯔꯔꯤ ꯔꯤꯐ꯭ꯌꯨꯖꯤ ꯀꯦꯝ ꯃꯅꯥꯛꯇ ꯆꯠꯂꯨꯕ ꯑꯩꯈꯣꯏꯒꯤ IRBꯒꯤ ꯄꯥꯔꯁꯣꯅꯦꯜ ꯑꯅꯤ ꯑꯁꯤ ꯑꯩꯈꯣꯏꯒꯤ KNA-Bꯅꯤ ꯆꯤꯡꯅꯕꯁꯤꯡꯅ ꯐꯥꯖꯤꯟꯗꯨꯅ ꯊꯝꯈ꯭ꯔꯦ꯫ ꯃꯈꯣꯏꯗꯨꯗꯤ ꯊꯣꯇ꯭ꯔꯦꯃꯨꯡ ꯇꯥꯡꯈꯨꯜ, ꯄꯥꯁꯦꯜ ꯑꯅꯥꯜ ꯍꯥꯏꯔꯤꯕ ꯃꯤꯑꯣꯏꯁꯤꯡꯅꯤ꯫ ꯍꯧꯖꯤꯛ ꯐꯥꯎꯕ ꯊꯤꯕ ꯐꯪꯗꯅ ꯂꯩꯔꯤ ꯍꯥꯏꯕ ꯄꯥꯎ ꯑꯃꯁꯨ ꯍꯧꯖꯤꯛ ꯀꯟꯅ ꯁꯣꯁꯤꯌꯦꯜ ꯃꯦꯗꯤꯌꯥ ꯚꯥꯏꯔꯦꯜ ꯂꯩ꯫ ꯍꯧꯖꯤꯛ ꯍꯧꯖꯤꯛ ꯃꯤꯆꯝꯁꯤꯡ ꯐꯥꯖꯤꯟꯕꯗꯒꯤ ꯍꯦꯟꯗꯣꯛꯇꯨꯅ ꯍꯧꯖꯤꯛ ꯁꯦꯀ꯭ꯌꯨꯔꯤꯇꯤ ꯄꯥꯔꯁꯣꯅꯦꯜꯁꯤꯡ ꯐꯥꯎꯕ ꯐꯥꯖꯤꯟꯈ꯭ꯔꯦ ꯍꯥꯏꯕꯒꯤ ꯄꯥꯎ ꯂꯥꯛꯄꯁꯤ ꯀꯃꯥꯏꯅ ꯌꯦꯡꯕꯤ? ꯃꯁꯤꯗꯤ ꯑꯩꯈꯣꯏ ꯌꯥꯝꯅ ꯁꯦꯔꯤꯌꯁ ꯂꯧꯐꯝ ꯊꯣꯛꯇꯦ꯫ ꯃꯁꯤꯗꯤ ꯒꯣꯔꯃꯦꯟ ꯑꯣꯐ ꯏꯟꯗꯤꯌꯥꯒꯤ ꯃꯈꯣꯏꯒ ꯆꯠꯃꯤꯟꯅꯕ ꯒ꯭ꯔꯨꯞꯅꯤꯅꯀꯣ, ꯃꯣꯏꯒ ꯑꯟꯗꯔꯁꯇꯦꯟꯗꯤꯡ ꯂꯩꯕ ꯒ꯭ꯔꯨꯞꯅꯤ꯫ ꯑꯗꯨꯒ ꯃꯣꯏꯒꯤ ꯃꯁꯤ ꯐꯥꯖꯤꯟꯈꯤꯑꯅ ꯒꯣꯔꯃꯦꯟ ꯑꯣꯐ ꯏꯟꯗꯤꯌꯥꯅ ꯌꯥꯝ ꯁꯦꯔꯤꯌꯁ ꯂꯧꯒꯗꯕ ꯅꯠꯇꯦ꯫ ꯍꯧꯖꯤꯛ ꯃꯅꯤꯄꯨꯔ ꯁꯤꯆꯨꯋꯦꯁꯟ ꯑꯁꯤꯗ ꯍꯧꯖꯤꯛ ꯍꯥꯏꯔꯤꯕ ꯑꯁꯥꯝ ꯔꯥꯏꯐꯜ ꯐꯥꯖꯤꯜꯂꯦ ꯍꯥꯏꯔꯦ꯫ KNF-B ꯍꯥꯏꯁꯤ ꯕꯔꯃꯥꯒꯤ ꯗ ꯂꯩꯕ ꯏꯟꯁꯔꯖꯦꯟꯁꯤ ꯀꯣ, ꯇꯦꯔꯣꯔꯤꯁ ꯃꯈꯜ ꯑꯃꯅꯤ꯫ ꯃꯈꯣꯏꯁꯤꯅ ꯍꯧꯖꯤꯛꯀꯤ ꯏꯟꯗꯤꯌꯥꯒꯤ ꯑꯥꯔꯃꯤ ꯐꯥꯏ ꯍꯥꯏꯕꯗ ꯒꯣꯔꯃꯦꯟ ꯑꯣꯐ ꯏꯟꯗꯤꯌꯥꯅ ꯁꯦꯔꯤꯌꯁ ꯂꯧꯒꯗꯕ ꯅꯠꯇꯦꯕꯀꯣ꯫ ꯑꯩ ꯍꯥꯏꯗꯤ ꯑꯁꯤꯒꯨꯝꯕꯁꯤ ꯑꯁꯥꯝ ꯔꯥꯏꯐꯜ ꯈꯛ ꯅꯠꯇꯦꯕ꯫ ꯍꯧꯖꯤꯛ ꯑꯁꯤ ꯃꯅꯤꯄꯨꯔꯗ ꯌꯥꯝ ꯐꯥꯔ ꯂꯩꯔꯦꯕꯀꯣ꯫ ꯐꯥꯔ ꯂꯩꯔꯦ, ꯍꯥꯠꯇꯅ ꯂꯩꯔꯦ꯫ ꯑꯁꯥꯝ ꯔꯥꯏꯐꯜ ꯌꯥꯎꯔꯒꯁꯨ ꯇꯦꯔꯣꯔꯤꯁ ꯃꯌꯥꯝ ꯁꯞꯄꯣꯔꯠ ꯇꯧꯔꯒ ꯄ꯭ꯔꯖꯥꯗ ꯍꯥꯠꯄ ꯐꯥꯎ ꯌꯥꯎꯔꯕꯅꯦꯕ꯫ ꯑꯗꯨꯅ ꯃꯁꯤꯒꯨꯝꯕ ꯇꯧꯕꯗ ꯒꯣꯔꯃꯦꯟ ꯏꯟꯗꯤꯌꯥꯅ ꯁꯦꯔꯤꯌꯁ ꯂꯧꯗꯕ ꯅꯠꯇꯦꯅ ꯑꯩꯗꯤ ꯑꯗꯨꯝ ꯊꯝꯒꯦ ꯍꯧꯖꯤꯛꯀꯤ ꯃꯦꯇꯔꯗꯨꯗꯤ꯫ ꯀꯩꯒꯤꯅꯣꯕꯨ ꯃꯁꯤ ꯇꯧꯋꯦꯅ, ꯃꯁꯤ ꯇꯧꯈ꯭ꯔꯦꯅ ꯒꯣꯔꯃꯦꯟ ꯑꯣꯐ ꯃꯅꯤꯄꯨꯔꯅ ꯀꯩ ꯑꯦꯛꯁꯟ ꯂꯧꯒꯗꯒꯦꯕ? ꯀꯩ ꯁꯦꯟꯇꯔꯗ ꯀꯩ ꯄꯥꯎ ꯄꯤꯒꯗꯒꯦꯕ? ꯄꯤꯔꯝꯈꯤꯔꯣꯏ ꯍꯧꯖꯤꯛꯁꯨ꯫ ꯑꯗꯨꯒ ꯃꯁꯤ ꯏꯅꯤꯁꯤꯌꯦꯇꯤꯞꯁꯨ ꯂꯧꯔꯝꯈꯤꯔꯣꯏ ꯈꯜꯂꯦꯕꯀꯣ꯫ ꯀꯩꯅꯣꯕꯨ ꯃꯅꯤꯄꯨꯔꯗ ꯇꯧꯔꯤꯕ ꯍꯧꯖꯤꯛ ꯂꯩꯔꯤꯕ ꯁꯤꯆꯨꯋꯦꯁꯟ ꯑꯁꯤꯗ ꯃꯤꯍꯥꯠ ꯃꯤꯄꯨꯟꯕ ꯄꯤꯛ ꯊꯜꯂꯕ, ꯑꯗ ꯂꯣ ꯑꯦꯟ ꯑꯣꯔꯗꯔꯁꯦ ꯍꯧꯖꯤꯛ ꯍꯥꯏꯔꯤꯕ ꯑꯁꯤꯗ ꯃꯤꯆꯝ ꯉꯥꯛꯅꯕꯒꯤꯗꯃꯛꯇ ꯂꯩꯒꯗꯕꯁꯦ ꯀꯅꯥꯅꯣꯕ? ꯁꯦꯟꯇ꯭ꯔꯦꯜ ꯐꯣꯔꯁꯔ, ꯁ꯭ꯇꯦꯠ ꯐꯣꯔꯁꯔ? ꯑꯗꯨꯒ ꯁ꯭ꯇꯦꯠ ꯐꯣꯔꯁꯀ ꯁꯦꯟꯇ꯭ꯔꯦꯜ ꯐꯣꯔꯁꯄꯨ ꯁꯤꯖꯤꯟꯅꯔꯒ ꯃꯅꯤꯄꯨꯔ ꯂꯩꯔꯤꯕ ꯂꯥꯏꯐ ꯑꯦꯟ ꯄ꯭ꯔꯣꯄꯔꯇꯤꯁꯤ ꯁꯦꯞ ꯇꯧꯅꯕꯒꯤꯗꯃꯛꯇ ꯃꯣꯏꯅ ꯇꯧꯖꯒꯗꯕꯅꯦꯕꯀꯣ꯫ ꯑꯗꯨꯗ ꯍꯧꯖꯤꯛ ꯃꯣꯏꯁꯤꯅ ꯑꯦꯛꯁꯟ ꯊꯣꯛꯇ꯭ꯔꯕꯅꯤꯅ, ꯑꯗꯨꯅ ꯃꯗꯨꯕꯨ ꯀꯅꯥ ꯁꯤꯖꯤꯟꯅꯒꯅꯤ? ꯍꯥꯏꯔꯤꯕ ꯁꯦꯟꯇ꯭ꯔꯦꯜ ꯐꯣꯔꯁꯀ ꯁ꯭ꯇꯦꯠ ꯐꯣꯔꯁ ꯀꯅꯥ ꯁꯤꯖꯤꯟꯅꯒꯅꯤ? ꯂꯣ ꯑꯦꯟ ꯑꯣꯔꯗꯔ ꯀꯟꯇ꯭ꯔꯣꯜ ꯇꯧꯅꯕ ꯀꯅꯥ ꯁꯤꯖꯤꯟꯅꯒꯅꯤ? ꯁ꯭ꯇꯦꯠꯀꯤ ꯔꯨꯜ ꯇꯧꯔꯤꯕ ꯒꯚꯔꯟꯃꯦꯟ ꯑꯁꯤꯅ ꯁꯤꯖꯤꯟꯅꯒꯗꯕꯅꯤ꯫ ꯑꯗꯨꯒ ꯃꯗꯨꯁꯨ ꯇꯧꯕꯤꯗ꯭ꯔꯦ꯫ ꯃꯁꯤ ꯇꯧꯕꯤꯗ꯭ꯔꯦ ꯍꯥꯏꯕꯗꯤ ꯇꯧꯋꯦ ꯍꯥꯏꯁꯨ ꯁꯨꯡꯌꯥ ꯌꯥꯔꯣꯏ꯫ ꯇꯧꯒꯦ ꯁꯨꯡꯌꯥ ꯌꯥꯔꯣꯏ꯫ ꯍꯧꯖꯤꯛ ꯌꯦꯡꯉꯣ, ꯅꯨꯃꯤꯠ 7ꯅꯤ 8ꯅꯤ ꯁꯨꯖꯤꯜꯂꯕ ꯍꯧꯖꯤꯛꯀꯤ ꯂꯩꯔꯣꯟ ꯈꯨꯟꯒꯤ ꯄ꯭ꯔꯖꯥ ꯄꯨꯝꯅꯃꯛꯅ ꯐꯥꯔꯒ ꯃꯣꯏꯒꯤ ꯁꯨ ꯀꯦꯝꯗ ꯂꯩꯕ ꯃꯣꯏꯒꯤ ꯗꯤꯖꯤꯒꯅꯦꯇꯦꯗ ꯀꯦꯝꯒꯤ ꯃꯤꯁꯤꯡꯗꯨ ꯇꯦꯂꯤꯐꯣꯟ ꯇꯧꯔ ꯀꯧꯔꯒ ꯄꯨꯍꯟꯈꯤꯕ ꯑꯁꯤꯐꯥꯎ ꯒꯚꯔꯟꯃꯦꯟ ꯑꯣꯐ ꯃꯅꯤꯄꯨꯔꯅ ꯀꯔꯤꯁꯨ ꯇꯧꯕ ꯉꯝꯗꯦ꯫ ꯑꯗꯨꯒ ꯁꯦꯟꯇ꯭ꯔꯦꯜ ꯐꯣꯔꯁꯅ ꯀꯔꯤꯁꯨ ꯇꯧꯕ ꯉꯝꯗꯦ꯫ ꯍꯧꯖꯤꯛꯀꯤ ꯃꯈꯥ ꯇꯥꯕ ꯄꯥꯎꯗ, ꯍꯧꯖꯤꯛꯀꯤ ꯚꯥꯏꯔꯦꯜ ꯑꯣꯏꯈꯤꯕ ꯄꯥꯎ ꯑꯁꯤꯃꯛ ꯆꯞ ꯃꯥꯟꯅꯅ ꯑꯃꯨꯛ ꯑꯊꯨꯕ ꯃꯇꯝꯗ ꯍꯧꯖꯤꯛ ꯁꯣꯁꯤꯌꯦꯜ ꯃꯦꯗꯤꯌꯥꯗ KNF-Bꯅꯤ ꯆꯤꯡꯅꯕꯁꯤꯡꯅ ꯐꯥꯔꯨꯔꯕ IRB personal ꯑꯅꯤ ꯃꯅꯤꯄꯨꯔ ꯄꯨꯂꯤꯁ ꯑꯃꯗꯤ ꯑꯁꯥꯝ ꯔꯥꯏꯐꯜꯅ ꯃꯥꯏ ꯄꯥꯛꯅ ꯀꯟꯕ ꯉꯝꯈ꯭ꯔꯦ ꯍꯥꯏꯕ ꯄꯥꯎ ꯑꯃꯁꯨ ꯑꯃꯨꯛ ꯚꯥꯏꯔꯦꯜ ꯑꯣꯏꯔꯦ ꯍꯥꯏꯕ ꯇꯥꯔꯦ꯫ ꯑꯩꯈꯣꯏ ꯁꯦꯀ꯭ꯌꯨꯔꯤꯇꯤ ꯐꯣꯔꯁ ꯐꯥꯈꯤꯕ ꯃꯇꯝꯗꯗꯤ ꯌꯥꯝ ꯂꯥꯏꯅ ꯑꯊꯨꯕ ꯃꯇꯝꯗ ꯏꯟ ꯃꯤꯅꯠꯇ ꯍꯧꯖꯤꯛ ꯍꯧꯖꯤꯛ ꯚꯥꯏꯔꯦꯜ ꯑꯣꯏꯕ ꯄꯥꯎ ꯍꯧꯖꯤꯛ ꯍꯧꯖꯤꯛ ꯑꯗꯨꯃꯛ ꯐꯥꯈ꯭ꯔꯦ ꯍꯥꯏꯕꯒꯤ ꯄꯥꯎ ꯂꯥꯛꯏ꯫ ꯑꯗꯨꯕꯨ ꯃꯤꯆꯝ ꯃꯤꯌꯥꯝ ꯅꯨꯃꯤꯠ ꯃꯦꯒꯤ ꯇꯥꯡ 13ꯗꯒꯤ ꯉꯁꯤ ꯐꯥꯎꯕ ꯊꯤꯕ ꯐꯪꯗꯅ ꯂꯩꯔꯤꯕꯁꯤꯗ ꯂꯧꯈꯠꯂꯤꯕ ꯑꯦꯛꯁꯟꯁꯤꯒꯤ ꯃꯑꯣꯡꯁꯤ ꯀꯃꯥꯏꯅ ꯌꯦꯡꯕꯤꯕ? ꯑꯗꯨꯅꯅꯦ ꯍꯧꯖꯤꯛꯀꯤ ꯍꯧꯖꯤꯛ ꯂꯩꯔꯤꯕ ꯒꯣꯔꯃꯦꯟꯁꯦ, ꯍꯧꯖꯤꯛ ꯃꯣꯏ ꯃꯈꯣꯏ ꯈꯛꯀꯤꯅꯦꯕ꯫ ꯍꯧꯖꯤꯛ ꯑꯗꯨꯅꯁꯨ ꯑꯦꯛꯖꯥꯝꯄꯜ ꯑꯣꯏꯔꯦ꯫ ꯃꯤꯆꯝ ꯄ꯭ꯔꯖꯥꯒꯤꯗꯃꯛ ꯈꯟꯗꯕ ꯒꯣꯔꯃꯦꯟ ꯇꯥꯔꯦꯕ꯫ ꯃꯤꯆꯝ ꯄ꯭ꯔꯖꯥꯒꯤꯗꯃꯛꯇ ꯎꯗꯕ government, state government, central government ꯑꯅꯤꯃꯛꯁꯦ꯫ ꯀꯩꯒꯤꯅꯣꯕꯨ ꯃꯣꯏꯒꯤ ꯀꯣꯛ ꯊꯥꯗꯗ꯭ꯔꯦꯕꯀꯣ꯫ ꯍꯧꯖꯤꯛ ꯉꯁꯥꯏ ꯑꯩ ꯀꯟꯇꯤꯅ꯭ꯌꯨꯁꯟ ꯇꯧꯒꯦ꯫ ꯂꯩꯔꯣꯟ ꯚꯥꯏꯐꯩꯒꯤꯗ ꯍꯧꯖꯤꯛ ꯂꯩꯔꯤꯕ ꯃꯁꯤ ꯆꯤꯌꯔꯃꯦꯟꯒꯤ ꯌꯨꯝꯗ ꯐꯥꯖꯤꯜꯂꯒ, ꯀꯝꯃ꯭ꯌꯨꯅꯤꯇꯤ ꯍꯣꯜꯗ ꯐꯥꯖꯤꯜꯂꯒ, ꯇꯦꯂꯤꯐꯣꯟ ꯇꯧꯔꯒ, ꯁꯁꯄꯦꯟꯁꯟ ꯑꯣꯐ ꯑꯣꯄꯔꯦꯁꯟꯗ ꯂꯩꯕ KNF-Pꯒꯤ ꯗꯤꯖꯤꯒꯅꯦꯇꯦꯗ ꯀꯦꯝꯗ ꯂꯩꯔꯤꯕꯁꯤꯡꯕꯨ ꯄꯕ꯭ꯂꯤꯛꯁꯤꯡꯁꯤꯅ ꯃꯣꯏꯒꯤ ꯈꯨꯟ ꯃꯤꯁꯤꯡ ꯇꯦꯂꯤꯐꯣꯟ ꯇꯧꯔꯒ ꯄꯨꯍꯟꯈꯤꯕ꯫ ꯑꯗꯨ ꯍꯧꯖꯤꯛ ꯁ꯭ꯇꯦꯠ ꯒꯣꯔꯃꯦꯟꯅꯁꯨ ꯑꯦꯛꯁꯟ ꯂꯧꯗꯦ, ꯁꯦꯟꯇ꯭ꯔꯦꯜ ꯒꯣꯔꯃꯦꯟꯅꯁꯨ ꯂꯧꯗꯦ, ꯁ꯭ꯇꯦꯠ ꯐꯣꯔꯁꯁꯤꯡ ꯁꯤꯖꯤꯟꯅꯗꯦ ꯍꯧꯖꯤꯛꯐꯥꯎ, ꯑꯗꯨꯒ ꯀꯩꯅꯣ ꯇꯧꯗꯦ꯫ ꯑꯗꯨꯃꯥꯏꯅ ꯇꯧꯔꯤꯕ, ꯍꯧꯖꯤꯛꯁꯤ ꯇꯧꯔꯤꯕ, ꯑꯗꯨꯒ ꯍꯧꯖꯤꯛ ꯂꯩꯔꯤꯕ ꯃꯤꯆꯝ ꯑꯃꯨꯛꯀ ꯑꯇꯣꯞꯄꯁꯨ ꯐꯥꯔꯤ ꯍꯥꯏꯔꯤ꯫ ꯑꯗꯨꯅ ꯃꯁꯤꯒꯨꯝꯕ ꯉꯔꯥꯡꯃꯛꯁꯤꯁꯨ ꯑꯃꯨꯛꯀ ꯑꯁꯤꯗ ꯑꯩꯈꯣꯏꯒꯤ ꯁꯩꯇꯨ ꯀꯦꯟꯗ꯭ꯔ ꯍꯥꯏꯇꯥꯔꯦ, ꯑꯁꯤꯒꯤ ꯀꯣꯠꯂꯦꯟꯒꯤ ꯃꯅꯥꯛꯇ ꯆꯤꯡꯊꯛꯇ ꯅꯣꯡꯃꯩ ꯀꯥꯞꯄꯒꯤ ꯃꯈꯣꯟ ꯇꯥꯅꯔꯦ꯫ ꯇꯣ, ꯑꯁꯤꯒꯨꯝꯕ ꯊꯣꯛꯂꯤꯕ ꯄꯨꯝꯅꯃꯛ ꯑꯁꯤꯕꯨ ꯀꯅꯥꯅ ꯌꯦꯡꯁꯤꯟꯗꯣꯏꯅꯣꯕ? ꯑꯗꯨꯅ ꯍꯧꯖꯤꯛ ꯂꯩꯔꯤꯕ ꯑꯩꯈꯣꯏꯒꯤ ꯇꯦꯔꯣꯔꯤꯁꯄꯨ ꯃꯨꯠꯊꯠꯄ ꯌꯥꯅꯕꯒꯤ, ꯀꯟꯇ꯭ꯔꯣꯜ ꯇꯧꯕ ꯌꯥꯅꯕꯒꯤ ꯒꯚꯔꯟꯃꯦꯟ, ꯁ꯭ꯇꯦꯠ ꯒꯚꯔꯟꯃꯦꯟꯒꯤ ꯄꯣꯂꯤꯁꯤ ꯂꯩꯇꯕ ꯃꯥꯟꯕ꯫ ꯑꯗꯨꯒ ꯃꯁꯤꯒꯤ ꯃꯦꯇꯔꯗ ꯃꯣꯏꯒꯤ ꯁꯦꯟꯇ꯭ꯔꯦꯜ ꯐꯣꯔꯁ ꯁꯤꯖꯤꯟꯅꯔꯒ ꯀꯃꯥꯏꯅ ꯇꯧꯁꯤꯒꯦ ꯍꯥꯏꯕꯁꯨ ꯇꯥꯟꯅꯗꯕ꯫ ꯁꯦꯟꯇ꯭ꯔꯦꯜ ꯐꯣꯔꯁꯄꯨ ꯃꯣꯏꯅ, ꯑꯣꯅꯔꯦꯕꯜ ꯆꯤꯐ ꯃꯤꯅꯤꯁꯇꯔꯅ ꯁꯤꯖꯤꯟꯅꯕ ꯉꯝꯗ꯭ꯔꯦ꯫ ꯃꯥꯒꯤ ꯀꯩꯅꯣꯒꯤ, ꯀꯩ ꯍꯥꯏꯅꯤ, ꯌꯨꯅꯤꯐꯥꯏ ꯀꯃꯥꯟꯒꯤ ꯆꯤꯌꯔꯃꯦꯟ ꯑꯣꯏꯔꯨꯗꯕꯅꯤꯅ ꯍꯥꯏꯔꯒꯁꯨ ꯁ꯭ꯇꯦꯠ ꯐꯣꯔꯁꯁꯤꯡ ꯌꯥꯝ ꯂꯩꯔꯤꯑꯕ꯫ ꯁ꯭ꯇꯦꯠ ꯐꯣꯔꯁꯁꯤꯡ ꯁꯤꯖꯤꯟꯅꯔꯁꯨ ꯐꯥꯒꯠꯄ ꯌꯥꯏ, ꯑꯗꯨ ꯂꯧꯈꯠꯈꯤꯕ ꯌꯥꯏ꯫ ꯑꯗꯨ ꯄꯨꯝꯅꯃꯛꯇꯨ ꯇꯧꯕꯤꯕꯗꯨ ꯄꯥꯝꯕꯒꯤ ꯄ꯭ꯔꯖꯥ ꯃꯤꯌꯥꯝꯅ ꯈꯜꯂꯤ꯫ ꯑꯗꯨꯅ ꯍꯧꯖꯤꯛ ꯂꯩꯔꯤꯕ ꯑꯁꯤꯗ ꯑꯩꯈꯣꯏꯅ ꯑꯩ ꯊꯝꯖꯅꯤꯡꯕꯗꯤ, ꯑꯅꯤꯁꯨꯕ ꯔꯥꯎꯟꯗ ꯑꯔꯣꯏꯕꯗ ꯑꯩ ꯊꯝꯖꯅꯤꯡꯕꯗꯤ, ꯃꯅꯤꯄꯨꯔ ꯚꯦꯂꯤ ꯑꯁꯤꯗ, ꯃꯅꯤꯄꯨꯔ ꯁ꯭ꯇꯦꯠ ꯑꯁꯤꯗ, ꯆꯤꯡꯗ, ꯚꯦꯂꯤꯒ ꯁ꯭ꯇꯦꯠ ꯑꯁꯤꯗ ꯆꯠꯊꯔꯛꯂꯤꯕ ꯄꯨꯝꯅꯃꯛ ꯎꯅ ꯂꯩꯔꯤꯕ ꯑꯁꯤꯕꯨ ꯀꯃꯥꯏꯅ ꯃꯈꯣꯏꯒꯤ ꯋꯥꯈꯜꯂꯣꯟꯗ, ꯒꯚꯔꯟꯃꯦꯟꯠꯀꯤ ꯄꯣꯂꯤꯁꯤꯗ ꯍꯧꯖꯤꯛꯀꯤ ꯑꯥꯔꯃꯤꯒ ꯀꯨꯀꯤꯒꯤ ꯇꯦꯔꯣꯔꯤꯁꯁꯤꯡꯁꯤꯒ, ꯃꯤꯂꯤꯇꯦꯟꯠꯁꯤꯡꯁꯤꯒ ꯃꯣꯏ ꯄꯨꯟꯅ ꯂꯩꯃꯤꯟꯅꯕ, ꯆꯠꯃꯤꯟꯅꯕ, ꯆꯥꯃꯤꯟꯅꯕ, ꯃꯁꯤ ꯇꯧꯔꯤꯕꯁꯤ ꯑꯩꯈꯣꯏꯒꯤ ꯁꯨꯒꯤ ꯒ꯭ꯔꯥꯎꯟ ꯔꯨꯜꯗꯨꯗ ꯑꯌꯥꯕ ꯄꯤꯕ ꯖꯥꯠꯂꯕ? ꯀꯩꯒꯨꯝꯕ ꯃꯗꯨ ꯒ꯭ꯔꯥꯎꯟ ꯔꯨꯜꯗ ꯄꯤꯕ ꯂꯩꯔꯒꯗꯤ ꯑꯩ ꯈꯪꯗ꯭ꯔꯦ꯫ ꯀꯩꯒꯨꯝꯕ ꯃꯗꯨ ꯂꯩꯇꯦ ꯍꯥꯏꯔꯒꯗꯤ ꯃꯁꯤ ꯑꯊꯨꯕ ꯃꯇꯝꯗ ꯂꯥꯞꯊꯣꯛꯅꯔꯒ ꯃꯁꯤ ꯀꯟꯇ꯭ꯔꯣꯜ ꯇꯧꯕ ꯑꯃ ꯆꯪꯉꯦꯕꯀꯣ꯫ ꯑꯗꯨꯅ ꯍꯧꯖꯤꯛ ꯂꯩꯔꯤꯕ ꯑꯁꯤꯗꯗꯤ ꯑꯩꯈꯣꯏ ꯃꯅꯤꯄꯨꯔꯁꯤꯗ ꯂꯩꯔꯤꯕ ꯀꯥꯡꯂꯨꯞ ꯃꯁꯦꯟꯁꯤ ꯎꯅꯕ ꯌꯥꯗꯕ ꯐꯤꯕꯝꯗ ꯂꯣꯏꯅꯃꯛ ꯂꯩꯔꯦ꯫ ꯂꯝꯕꯤ ꯃꯌꯥꯝ ꯑꯐꯣꯛ ꯆꯠꯅꯗ꯭ꯔꯦ, ꯂꯧ ꯎꯕꯁꯤꯡ ꯆꯠꯅꯗ꯭ꯔꯦ, ꯑꯗꯨꯒ ꯂꯝꯕꯤ ꯂꯝꯈꯥꯡ ꯈꯨꯟ ꯑꯃꯒ ꯈꯨꯟ ꯑꯃꯒ ꯐꯥꯎꯅꯕ ꯂꯝꯕꯤ ꯑꯃꯐꯥꯎ ꯆꯠꯅꯗ꯭ꯔꯦ꯫ ꯄꯨꯝꯂꯦꯞ ꯂꯦꯞꯇꯨꯅ ꯂꯩꯔꯕꯅꯤ꯫ ꯃꯁꯤ ꯄꯨꯝꯂꯦꯞ ꯂꯦꯞꯇꯨꯅ ꯂꯩꯔꯤꯕꯁꯤ ꯀꯩꯒꯤꯅꯣ ꯍꯥꯏꯕꯨ ꯃꯅꯤꯄꯨꯔꯗ ꯂꯣ ꯑꯦꯟ ꯑꯣꯔꯗꯔ ꯌꯥꯗ꯭ꯔꯦ ꯍꯥꯏꯕꯅꯤ꯫ ꯃꯗꯨꯅ ꯑꯦꯛꯖꯥꯝꯄꯜꯅꯤꯀꯣ꯫ ꯑꯗꯨꯅ ꯃꯁꯤ ꯂꯣ ꯑꯦꯟ ꯑꯣꯔꯗꯔ ꯌꯥꯗ꯭ꯔꯤꯁꯤ, ꯂꯣ ꯑꯦꯟ ꯑꯣꯔꯗꯔ ꯌꯥꯗ꯭ꯔꯦ ꯍꯥꯏꯗꯤ ꯇꯦꯔꯣꯔꯤꯁꯁꯤꯡ ꯀꯟꯇ꯭ꯔꯣꯜ ꯇꯧꯕ ꯉꯝꯗ꯭ꯔꯦ, ꯑꯗꯩ ꯃꯤꯂꯤꯇꯦꯟꯠꯁꯤꯡ ꯀꯟꯇ꯭ꯔꯣꯜ ꯇꯧꯕ ꯉꯝꯗ꯭ꯔꯦ, ꯃꯥꯏ ꯈꯨꯁꯤ ꯂꯛꯁꯤ ꯇꯧꯔꯦ ꯍꯥꯏꯕꯅꯤꯀꯣ꯫ ꯏꯝꯐꯥꯜꯗꯁꯨ ꯑꯗꯨꯉꯥꯏ, ꯆꯤꯡꯗꯁꯨ ꯑꯗꯨꯉꯥꯏ ꯂꯩꯔꯤꯕꯁꯤꯡꯁꯤꯗ ꯑꯁꯤꯒꯨꯝꯕ ꯄꯨꯝꯅꯃꯛ ꯇꯧꯔꯤꯕ ꯃꯌꯥꯝꯁꯤ ꯑꯩꯈꯣꯏ ꯃꯁꯤ ꯒꯚꯔꯟꯃꯦꯟꯠꯗ ꯕ꯭ꯂꯦꯝ ꯇꯧꯗ꯭ꯔꯒ ꯀꯅꯥꯗ ꯇꯧꯗꯣꯏꯅꯣ? ꯒꯚꯔꯟꯃꯦꯟꯠꯅ ꯇꯧꯐꯝ ꯊꯣꯛꯄꯗꯨ ꯇꯧꯗꯕꯒꯤꯗꯃꯛꯇ ꯑꯃ ꯑꯣꯏꯔꯦ, ꯑꯃ ꯑꯣꯏꯔꯦ, ꯂꯣꯏꯅꯃꯛꯅ ꯒꯚꯔꯟꯃꯦꯟꯠꯗ ꯕ꯭ꯂꯦꯝ ꯇꯧꯐꯝ ꯊꯣꯛꯏ꯫ ꯑꯗꯨꯅ ꯃꯁꯤ ꯇꯧꯔꯤꯕ ꯄꯨꯝꯅꯃꯛꯁꯤ ꯒꯚꯔꯟꯃꯦꯟꯠꯅ ꯎꯔꯒ ꯃꯁꯤ ꯑꯊꯨꯕ ꯃꯇꯝꯗ ꯃꯁꯤꯒꯤ ꯁꯣꯂꯨꯁꯟꯁꯤ ꯃꯅꯤꯄꯨꯔꯗ ꯏꯪꯅ ꯇꯞꯅ ꯂꯥꯛꯄ ꯁ꯭ꯇꯦꯠ ꯑꯃ ꯄꯨꯔꯛꯁꯦ ꯍꯥꯏꯔꯒꯗꯤ ꯇꯦꯔꯣꯔꯤꯁꯁꯤꯡꯁꯤ ꯀꯟꯇ꯭ꯔꯣꯜ ꯇꯧꯗ꯭ꯔꯗꯤ ꯌꯥꯔꯣꯏ ꯍꯥꯏꯕꯁꯤ ꯑꯗꯨꯝ ꯊꯝꯖꯒꯦ꯫ ꯌꯥꯝ ꯅꯨꯡꯉꯥꯏꯖꯩ꯫ ꯃꯊꯪꯁꯤ ꯑꯣꯖꯥ ꯔꯣꯍꯦꯟꯗ ꯂꯥꯛꯆꯒꯦ꯫ ꯍꯧꯖꯤꯛ ꯍꯧꯖꯤꯛ ꯃꯤꯌꯥꯝꯁꯤ ꯑꯣꯖꯥꯅꯁꯨ ꯐꯣꯡꯗꯣꯛꯄꯤꯔꯤ, ꯑꯗꯨꯒ ꯍꯧꯖꯤꯛ ꯍꯧꯖꯤꯛꯀꯤ MPCCꯒꯤ ꯄ꯭ꯔꯁꯤꯗꯦꯟꯠꯁꯨ ꯑꯣꯏꯔꯤꯕ ꯍꯥꯟꯅꯒꯤ ꯆꯤꯐ ꯃꯤꯅꯤꯁꯇꯔꯅ ꯐꯣꯡꯗꯣꯛꯂꯤꯕ ꯋꯥꯐꯝꯁꯤꯡꯁꯤꯒ ꯃꯔꯤ ꯂꯩꯅꯅ ꯑꯩꯈꯣꯏꯒꯤ ꯍꯧꯖꯤꯛ ꯍꯧꯖꯤꯛ ꯅꯥꯒꯥꯁꯤꯡ ꯐꯥꯖꯤꯟꯈꯤꯕ, ꯑꯗꯨꯒ ꯀꯨꯀꯤꯁꯤꯡ ꯐꯥꯖꯤꯟꯅꯔꯤꯕ ꯐꯤꯕꯝꯁꯤꯗ ꯉꯁꯤ ꯐꯥꯎꯕ ꯑꯩꯈꯣꯏꯒꯤ ꯍꯞꯇꯥ 2 ꯐꯥꯖꯤꯜꯂꯛꯀꯗꯧꯔꯕ ꯐꯤꯕꯝꯁꯤꯗ ꯑꯩꯈꯣꯏꯒꯤ ꯃꯤꯑꯣꯏꯁꯤꯡ ꯊꯥꯗꯣꯔꯛꯄꯒꯤ ꯃꯍꯨꯠꯇ ꯂꯪꯂꯥ ꯂꯪꯖꯤꯟ ꯐꯥꯎꯕ ꯍꯧꯖꯤꯛ ꯈꯪꯕꯒꯤ ꯐꯤꯕꯝꯗ ꯂꯩꯇ꯭ꯔꯦ꯫ ꯁꯤꯒꯨꯝꯕ ꯐꯤꯕꯝꯁꯤꯗ ꯁꯦꯟꯇꯔ ꯂꯤꯗꯔꯁꯤꯡ, ꯍꯥꯏꯕꯗꯤ ꯕꯣꯠ ꯀꯣꯡꯒ꯭ꯔꯦꯁ, BJP ꯑꯣꯏꯕ ꯌꯥꯏ, ꯁꯦꯟꯇꯔꯒꯤ ꯂꯩꯔꯤꯕ ꯃꯅꯤꯄꯨꯔꯕꯨ ꯅꯨꯡꯁꯤ ꯍꯥꯏꯔꯤꯕ ꯄꯥꯔꯇꯤ ꯈꯨꯗꯤꯡꯃꯛꯀꯤ ꯂꯤꯗꯔꯁꯤꯡꯁꯤꯅ ꯀꯔꯤꯒꯨꯝꯕ ꯋꯥꯐꯝ, ꯍꯥꯏꯗꯤ ꯊꯥꯗꯣꯔꯛꯅꯕꯒꯤ ꯑꯣꯏꯕ ꯌꯥꯏ, ꯑꯗꯨꯒ ꯐꯥꯖꯤꯟꯈ꯭ꯔꯤꯕ ꯑꯦꯛ ꯊꯧꯑꯣꯡꯁꯤꯡ ꯑꯁꯤꯗ ꯄꯦꯟꯗꯕꯒꯤ ꯋꯥꯐꯝꯁꯤꯡ ꯐꯣꯡꯗꯣꯛꯄ ꯊꯦꯡꯅꯕ꯭ꯔꯥ? ꯀꯃꯥꯏꯅ ꯌꯦꯡꯕ ꯌꯥꯏ ꯃꯣꯏ ꯂꯤꯗꯔꯁꯤꯡꯁꯤꯗ? ꯃꯁꯤ ꯇꯦꯟꯇꯛꯅ ꯊꯝꯂꯒ ꯃꯇꯝꯁꯨ ꯂꯩꯇ꯭ꯔꯕꯅꯤꯅ, ꯑꯩꯈꯣꯏ ꯃꯅꯤꯄꯨꯔ ꯁ꯭ꯇꯦꯠ ꯑꯁꯤꯗ ꯍꯥꯟꯅ ꯄꯨꯔꯝꯕ BJPꯒꯤ ꯃꯃꯥꯡꯗ ꯄꯨꯔꯝꯕ ꯑꯩꯈꯣꯏ ꯑꯣꯅꯔꯦꯕꯜ N ꯕꯤꯔꯦꯟꯅ ꯍꯥꯏꯈꯤꯕ ꯑꯃꯈꯛ ꯂꯩ꯫ ꯃꯁꯤ ꯏꯁꯨ ꯀꯜꯂꯛꯄ ꯃꯇꯝꯁꯤꯗ, ꯁꯨꯃꯥꯏꯅ ꯇꯦꯔꯣꯔꯤꯁꯁꯤꯡꯁꯤꯅ ꯁꯨꯝ ꯃꯤ, ꯃꯣꯏꯅ ꯇꯧꯅꯤꯡꯕ ꯇꯧꯔꯛꯄ ꯃꯇꯝꯗ, ꯑꯦꯅꯤ ꯑꯦꯛꯁꯟ ꯊꯣꯛꯄ, ꯃꯤ ꯍꯥꯠꯄ, ꯁꯨꯃꯥꯏꯅ ꯇꯧꯔꯛꯄ ꯃꯇꯝꯗ ꯃꯥꯅ ꯍꯥꯏꯈꯤꯕ ꯑꯃꯈꯛ ꯂꯩ, ꯏꯟꯇꯦꯂꯤꯖꯦꯟꯁꯁꯤꯡ, ꯃꯅꯤꯄꯨꯔꯒꯤ ꯏꯟꯇꯦꯂꯤꯖꯦꯟꯁꯁꯤꯡ ꯐꯦꯂꯔ ꯑꯣꯏꯔꯦ, ꯑꯗꯨꯒ ꯃꯁꯤ ꯂꯦꯞꯁꯦꯁ ꯂꯩꯕꯒꯤꯅꯤ ꯍꯥꯏꯅ ꯍꯥꯏꯈꯤꯕꯗꯣ, ꯃꯗꯨꯃꯛ ꯍꯧꯖꯤꯛꯁꯨ ꯑꯗꯨꯝ ꯂꯩꯔꯤꯕꯀꯣ꯫ ꯑꯗꯨꯅ ꯃꯅꯤꯄꯨꯔꯒꯤ ꯏꯟꯇꯦꯂꯤꯖꯦꯟꯁꯁꯤꯡꯁꯤ ꯒꯣꯔꯃꯦꯟꯅ ꯁꯤꯖꯤꯟꯅꯗ꯭ꯔꯦ, ꯑꯗꯨꯒ ꯁꯦꯟꯇ꯭ꯔꯦꯜꯒꯤ ꯏꯟꯇꯦꯂꯤꯖꯦꯟꯁꯁꯤꯡ ꯁꯤꯖꯤꯟꯅꯗ꯭ꯔꯦ꯫ ꯑꯗꯨꯅ ꯃꯁꯤ ꯁꯤꯖꯤꯟꯅꯗꯕ ꯄꯨꯝꯅꯃꯛ ꯑꯗꯨꯅꯅꯦ ꯍꯧꯖꯤꯛꯀꯤ ꯃꯤ ꯍꯥꯠꯄꯁꯤ ꯄꯨꯊꯣꯛꯄ ꯉꯝꯗ꯭ꯔꯤꯕ, ꯑꯗꯨꯒ ꯃꯤ ꯐꯥꯈꯤꯕꯁꯤꯡꯁꯨ ꯐꯥꯒꯠꯄ ꯉꯝꯗ꯭ꯔꯤꯕ, ꯑꯗꯨꯒ ꯀꯤꯗꯅꯦꯞ ꯇꯧꯈꯤꯕꯁꯤꯡꯗꯨ ꯀꯗꯥꯏ ꯂꯩꯒꯦ ꯎꯕ ꯉꯝꯗ꯭ꯔꯤꯕ ꯄꯨꯝꯅꯃꯛ ꯑꯁꯦ ꯁꯨꯝ ꯃꯣꯏꯒꯤ ꯏꯟꯇꯦꯂꯤꯖꯦꯟꯁꯁꯤꯡ ꯐꯦꯂꯔ ꯑꯣꯏꯕꯒꯤꯅꯦꯅ ꯑꯃꯔꯣꯝꯁꯨ ꯍꯥꯏꯁꯤ꯫ ꯑꯅꯤꯁꯨꯕꯅ ꯑꯗꯨꯒꯤ ꯐꯦꯂꯔ ꯑꯃ ꯂꯩꯔꯦ꯫ ꯑꯅꯤꯁꯨꯕꯗꯅ ꯃꯁꯤ ꯃꯈꯣꯏ ꯃꯊꯧ ꯇꯧꯗꯕꯒꯤ ꯑꯃꯒ꯫ ꯃꯊꯧ ꯇꯧꯗꯕ ꯍꯥꯏꯕꯁꯤꯗꯤ ꯍꯥꯏꯔꯤꯕ ꯃꯤ ꯀꯤꯗꯅꯦꯞ ꯇꯧꯕꯕꯨ ꯐꯥꯅꯕ ꯑꯦꯛꯅ ꯂꯣꯗ ꯂꯣꯏ ꯄꯤꯔꯤꯅꯤꯀꯣ, ꯃꯗꯨ ꯑꯦꯄ꯭ꯂꯥꯏ ꯇꯧꯗ꯭ꯔꯦ꯫ ꯑꯗꯨꯅ ꯃꯗꯨ ꯈꯛꯇ ꯅꯠꯇ ꯐꯥꯕ ꯄꯨꯟꯕ, ꯐꯥꯅꯤꯡꯗ꯭ꯔꯕ, ꯑꯗꯨꯒ ꯍꯥꯏꯔꯤꯕ ꯃꯤ ꯍꯥꯠꯄꯕꯨ, ꯀꯤꯗꯅꯦꯞ ꯇꯧꯈꯤꯕꯕꯨ ꯐꯥꯅꯕꯒꯤ ꯊꯤꯖꯤꯟꯅꯤꯡꯗꯕ ꯃꯤ, ꯒꯚꯔꯟꯃꯦꯟ ꯑꯁꯤꯁꯤꯅ ꯐꯥꯔꯤꯕ ꯑꯗꯨꯒꯤꯗꯃꯛꯇ ꯀꯟꯗꯦꯝ ꯇꯧꯕꯗꯤ ꯇꯧꯐꯝ ꯊꯣꯛꯇꯕ꯭ꯔꯥ ꯍꯥꯏꯅ ꯈꯜꯂꯤ꯫ ꯑꯗꯨꯅꯅꯤ ꯃꯣꯏ ꯇꯧꯗ꯭ꯔꯤꯁꯦ꯫ ꯑꯗꯣ ꯀꯟꯗꯦꯝ ꯇꯧꯗ꯭ꯔꯤꯕ ꯑꯁꯦ, ꯃꯤ ꯐꯥꯈꯤꯕ ꯌꯥꯗꯦ ꯍꯥꯏꯕ ꯀꯟꯗꯦꯝ ꯇꯧꯗꯕ, ꯑꯗꯨꯒ ꯍꯣꯁꯇꯦꯖ ꯊꯝꯕꯗꯨꯁꯨ ꯀꯟꯗꯦꯝ ꯇꯧꯗꯕ, ꯍꯧꯖꯤꯛ ꯃꯤ ꯑꯁꯤꯕ ꯊꯧꯔꯝꯁꯨ ꯃꯤꯅ ꯑꯦꯝꯕꯨꯁ ꯇꯧꯔꯒ ꯍꯥꯠꯈꯤꯕ ꯄꯨꯝꯅꯃꯛ ꯑꯁꯤꯕꯨ ꯀꯟꯗꯦꯝ ꯇꯧꯗꯕ ꯍꯥꯏꯕꯁꯤꯗꯤ ꯃꯣꯏ ꯒꯣꯔꯃꯦꯟꯅ ꯑꯗꯨ ꯃꯣꯏꯅ ꯐꯥꯕ ꯄꯨꯟꯕꯒꯤ ꯄꯣꯂꯤꯁꯤ ꯄꯨꯊꯣꯛꯇ꯭ꯔꯕꯅꯤꯅ ꯃꯗꯨꯗ ꯃꯣꯏ ꯀꯟꯗꯦꯝ ꯇꯧꯔꯨꯕꯒꯤ ꯑꯔꯊ ꯂꯩꯇ꯭ꯔꯕ꯫ ꯃꯔꯝꯗꯤ ꯀꯟꯗꯦꯝ ꯈꯛ ꯇꯧꯕ ꯌꯥꯗꯦꯕ꯫ ꯀꯟꯗꯦꯝ ꯇꯧꯕꯒꯤ ꯃꯍꯨꯠꯇ ꯐꯥꯎ ꯍꯥꯏꯕꯅꯦꯕ꯫ ꯃꯗꯨ ꯁꯤꯖꯤꯟꯅꯗ꯭ꯔꯕꯅꯤꯅ, ꯁꯤꯖꯤꯟꯅꯔꯣꯏꯗꯕꯅꯤꯅ ꯃꯣꯏ ꯀꯟꯗꯦꯝꯁꯨ ꯇꯧꯐꯝ ꯊꯣꯛꯇꯕꯅꯤꯅ ꯑꯗꯨꯝ ꯇꯦꯟꯇꯛꯅ ꯑꯗꯨꯝ ꯊꯝꯖꯔꯒꯦ꯫ ꯃꯣꯏꯁꯦ ꯑꯔꯣꯏꯕ ꯔꯥꯎꯟ꯫